ꯑꯍꯥꯟꯕꯃꯛꯇꯗ ꯑꯩꯒꯤ ꯋꯥꯔꯤꯕꯨ ꯇꯥꯕꯤꯔꯤꯕ ꯃꯌꯥꯝꯕꯨ ꯏꯀꯥꯏ ꯈꯨꯝꯅꯕ ꯎꯠꯆꯔꯤ꯫ ꯃꯌꯥꯝꯅ ꯑꯩꯒꯤ ꯆꯦꯅꯦꯜꯁꯤꯕꯨ ꯅꯨꯡꯁꯤꯕꯤꯗꯨꯅ ꯂꯥꯏꯛ ꯑꯃꯗꯤ ꯁꯕꯁꯀ꯭ꯔꯥꯏꯕ ꯇꯧꯕꯤꯔꯝꯃꯨ꯫ ꯉꯁꯤꯒꯤ ꯋꯥꯔꯤꯁꯤꯗꯤ ꯅꯨꯃꯤꯠꯁꯤ ꯁꯒꯣꯜꯁꯦꯜ ꯅꯨꯃꯤꯠꯅꯤ꯫ ꯑꯩꯈꯣꯏꯒꯤ ꯌꯥꯆꯪꯉꯛꯄꯒꯤ ꯌꯥꯆꯪ ꯀꯥꯡꯍꯧꯒ ꯍꯥꯏꯅꯕꯗꯣ, ꯎ ꯋꯥ ꯃꯔꯥꯡ ꯀꯥꯏꯅ ꯍꯧꯕ, ꯃꯅꯤꯡ ꯃꯌꯥꯗ ꯈꯤꯇꯪ ꯃꯔꯥꯡ ꯀꯥꯏꯅ ꯍꯧꯕ ꯃꯐꯝꯗꯗꯤ ꯌꯥꯆꯪꯉꯛꯄꯁꯦ ꯀꯥꯡ ꯈꯔ ꯏꯜꯂꯤꯗꯅ꯫ ꯁꯤꯒꯤ ꯃꯇꯝꯁꯤꯗ ꯑꯉꯥꯡ ꯑꯍꯨꯝꯁꯦꯀꯣ, ꯃꯣꯏꯒꯤ ꯃꯥꯡꯒꯣꯟꯒꯤ ꯗꯥꯔꯤꯁꯤꯗ ꯃꯈꯣꯡ ꯌꯥꯟꯊꯔꯒ ꯐꯝꯃꯦꯀꯣ, ꯃꯃꯥ ꯍꯜꯂꯛꯄ ꯉꯥꯏꯔꯤꯅꯤ꯫ ꯑꯉꯥꯡ ꯑꯣꯏꯕꯅꯤꯅ ꯃꯩꯁꯦ ꯑꯩꯈꯣꯏ ꯊꯥꯡꯀꯠꯄ ꯐꯥꯎꯕ ꯀꯤꯖꯕꯗꯣꯀꯣ, ꯀꯤꯖꯕꯒꯤ ꯑꯗꯨꯝ ꯂꯩ꯫ ꯑꯗꯩ ꯃꯄꯥꯁꯤꯁꯨ ꯑꯩꯈꯣꯏ ꯌꯥꯆꯪꯉꯛꯄ ꯃꯇꯝꯁꯤꯗ ꯍꯣꯕꯦ ꯍꯣꯕꯦ ꯊꯕꯛ ꯍꯟꯖꯔꯛꯄꯗꯨꯗ ꯃꯃꯥꯗꯣ ꯂꯩꯔꯝꯗꯕꯗꯨꯗꯀꯣ, ꯄꯥꯈꯠꯇꯅ ꯀꯣꯏꯍꯪ ꯍꯪꯕ ꯆꯠꯈꯤꯕ꯫ ꯑꯗꯣ ꯑꯉꯥꯡꯁꯤꯡꯁꯦ ꯑꯩꯈꯣꯏꯒꯤ ꯀꯅꯥꯝꯇ ꯂꯩꯇ꯭ꯔꯕꯅꯤꯅꯀꯣ, ꯃꯄꯨ ꯃꯕꯦꯜ ꯑꯃ, ꯑꯗꯩ ꯃꯅꯦ ꯑꯃ, ꯃꯈꯨꯔꯥ ꯑꯃ ꯂꯩꯇꯕꯅꯤꯅ ꯇꯨꯃꯤꯟ ꯇꯨꯃꯤꯟꯅ ꯂꯩꯔꯦ ꯃꯥꯡꯒꯣꯟꯁꯤꯗꯀꯣ꯫ ꯈꯔ ꯊꯦꯡꯖꯤꯜꯂꯛꯄꯁꯤꯗ ꯑꯩꯈꯣꯏꯒꯤ ꯌꯨꯝꯊꯪꯅꯕꯁꯤꯡꯁꯤꯅ ꯄꯥꯎꯁꯦ ꯅꯤꯡꯐꯨꯡ ꯅꯤꯡꯐꯨꯡ ꯇꯥꯅꯕꯗꯒꯤ ꯏꯃꯨꯡꯁꯤꯗ ꯆꯪꯉꯛꯑꯦ꯫ ꯑꯗ ꯍꯪꯉꯤ ꯑꯉꯥꯡ ꯑꯍꯨꯝꯁꯤꯗꯀꯣ, "ꯅꯃꯥ ꯀꯥꯏ ꯆꯠꯀꯅꯤ ꯍꯥꯏꯔꯝꯃꯤ, ꯀꯃꯥꯏꯅ ꯇꯧꯏ ꯈꯣꯠꯂꯤꯅꯀꯣ?" ꯉꯥꯡꯅꯩꯀꯣ, ꯂꯩꯀꯥꯏꯁꯤꯒꯤ ꯅꯨꯄꯤꯁꯤꯡꯁꯤꯅ ꯃꯤꯋꯥ ꯍꯥꯏꯇꯥꯔꯦ, ꯃꯤꯋꯥ ꯉꯥꯡꯅꯩ꯫ ꯑꯗꯨꯗꯣ ꯑꯩꯈꯣꯏꯅ ꯆꯤꯡꯅꯕ ꯀꯨꯏꯔꯕꯅꯤ, ꯇꯧꯔꯝꯒꯅꯤꯀꯣ꯫ ꯃꯥꯒꯤ ꯃꯥꯒꯤ ꯉꯁꯥꯏꯒꯤ ꯃꯃꯥꯡ ꯃꯃꯥꯡꯗ ꯐꯨꯝꯖꯤꯜꯂꯒ ꯇꯨꯃꯤꯟ ꯇꯨꯃꯤꯟꯅ ꯁꯥꯟꯅꯔꯝꯕ ꯋꯥꯔꯤꯗꯣ ꯅꯨꯃꯤꯠꯇꯨꯗꯗꯤ ꯐꯣꯡ ꯐꯣꯡꯅ ꯑꯩꯈꯣꯏꯒꯤ ꯑꯉꯥꯡ ꯑꯍꯨꯝꯁꯤꯒꯤꯀꯣ, ꯃꯣꯏꯒꯤ ꯏꯃꯨꯡꯁꯤꯒꯤ, ꯌꯨꯝꯁꯤꯒꯤ ꯁꯨꯃꯥꯡꯁꯤꯗ ꯃꯆꯤ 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 ꯐꯝꯃꯒ ꯆꯥꯛ ꯏꯁꯤꯡ ꯊꯣꯡꯅꯗꯕꯤꯗꯀꯣ, ꯃꯊꯧ ꯑꯃ ꯑꯣꯏꯅ ꯑꯩꯈꯣꯏ ꯃꯤꯋꯥꯁꯦ ꯐꯖꯅ ꯉꯥꯡꯅꯔꯦ꯫ ꯋꯥ ꯇꯥꯅꯕꯀꯣ꯫ ꯉꯥꯡꯅꯔꯤꯕ ꯃꯤꯋꯥꯁꯤ ꯅꯨꯄꯤꯗꯨꯅ ꯑꯇꯣꯞꯄ ꯅꯨꯄꯥꯗ ꯆꯦꯟꯈꯤꯕꯒꯤ ꯑꯣꯏꯗꯣꯏꯅꯦꯕꯀꯣ꯫ ꯄꯥꯎꯁꯦ ꯈꯔ ꯈꯔ ꯇꯥꯟꯅꯕꯗꯒꯤ ꯃꯥꯒꯤ ꯃꯄꯨꯔꯣꯏꯕꯁꯦ ꯀꯧꯔꯦꯀꯣ꯫ ꯀꯧꯔꯒ ꯉꯁꯥꯏꯒꯤ ꯀꯣꯏꯊꯤ ꯊꯤꯕ ꯆꯠꯈꯤꯕꯗꯨ, ꯃꯄꯥꯝꯗ ꯀꯩꯗ ꯍꯪꯅꯈꯤꯕꯗꯨ ꯀꯧꯔꯒ, "ꯋꯥ ꯈꯟꯅꯁꯤ, ꯅꯪꯒꯤ ꯌꯨꯝꯁꯤꯗ ꯂꯥꯛꯑꯣ" ꯍꯥꯏꯔꯒ ꯑꯍꯟ ꯈꯔꯅ ꯋꯥ ꯈꯟꯅꯔꯦ꯫ ꯑꯗ ꯄꯨꯂꯤꯁꯇ ꯄꯥꯎꯗꯤ ꯄꯤꯁꯤꯅ ꯍꯥꯏꯀꯣ꯫ ꯅꯨꯄꯥꯁꯦ ꯌꯥꯝ ꯁꯥꯎꯏꯀꯣ, ꯑꯉꯥꯡ ꯑꯍꯨꯝꯁꯤꯒꯤ ꯃꯄꯥꯁꯤ ꯌꯥꯝ ꯁꯥꯎꯏ꯫ ꯃꯥꯅ ꯑꯇꯣꯞꯄꯗ ꯆꯦꯟꯈ꯭ꯔꯒ ꯑꯩ ꯃꯥ ꯊꯦꯡꯅꯕ ꯃꯐꯝꯗꯀꯣ ꯃꯥꯕꯨ ꯍꯥꯠꯇꯣꯛꯀꯅꯤ, ꯑꯗꯨꯒ ꯏꯆꯥꯁꯤꯡꯁꯤꯒ ꯑꯩꯒ ꯑꯩꯈꯣꯏꯁꯨ ꯄꯨꯂꯞ ꯁꯤꯖꯈꯤꯒꯦ ꯀꯥꯏ ꯃꯥ ꯌꯥꯝ ꯄꯦꯟꯖꯗꯕ ꯋꯥꯍꯩ, ꯃꯥꯒꯤꯁꯨ ꯃꯥꯒꯤ ꯑꯣꯏꯕ ꯋꯥꯐꯝ ꯈꯔ ꯐꯣꯡꯗꯣꯛꯑꯦ ꯅꯨꯃꯤꯠꯁꯤꯗ꯫ ꯑꯩꯈꯣꯏꯒꯤ ꯈꯔ ꯒ꯭ꯌꯥꯟ ꯅꯨꯡ ꯇꯥꯕ ꯍꯥꯏꯇꯥꯔꯦ, ꯋꯥꯈꯜ ꯈꯤꯇꯪ ꯈꯟꯊꯕ ꯃꯤꯁꯤꯡꯁꯤꯅ ꯊꯦꯝꯃꯤ, ꯑꯗꯨ ꯌꯥꯗꯦꯀꯣ꯫ ꯍꯣꯏ, ꯃꯥ ꯆꯦꯟꯈ꯭ꯔꯦꯅ ꯃꯌꯥꯝꯅ ꯍꯥꯏꯅꯔꯦ, ꯆꯨꯝꯃꯝꯕ ꯌꯥꯏꯀꯣ, ꯆꯨꯝꯃꯝꯒꯅꯦꯅꯁꯨ ꯈꯜꯂꯤ ꯃꯥꯒꯤ ꯃꯑꯣꯡ ꯃꯇꯧꯗꯨꯅ꯫ ꯑꯗꯨꯕꯨ ꯍꯧꯖꯤꯛꯀꯤ ꯃꯇꯝꯁꯦ ꯃꯇꯝ ꯌꯥꯝ ꯐꯠꯇꯦ꯫ ꯀꯔꯤꯒꯨꯝꯕ ꯅꯪꯒꯤ ꯅꯨꯄꯤꯗꯨꯅ ꯐꯠꯇ ꯅꯨꯡꯗ ꯊꯣꯛꯑꯝꯃꯒꯗꯤ ꯗꯁꯥꯁꯦ ꯅꯪꯉꯣꯟꯗꯁꯨ ꯇꯥꯅꯤ꯫ ꯑꯗꯨꯅ ꯄꯨꯂꯤꯁꯇ ꯄꯥꯎ ꯄꯤꯍꯧꯕꯅ ꯈ꯭ꯋꯥꯏꯗꯒꯤ ꯐꯅꯤꯅꯀꯣ ꯄꯨꯂꯤꯁꯇ ꯄꯥꯎ ꯄꯤꯔꯦꯀꯣ꯫ ꯄꯨꯂꯤꯁꯇ ꯄꯥꯎ ꯄꯤꯕꯗꯒꯤ ꯇꯨꯃꯤꯟ ꯇꯨꯃꯤꯟꯅ ꯂꯩꯅꯔꯦꯀꯣ꯫ ꯐꯅ ꯊꯦꯡꯉ ꯐꯥꯎꯕꯀꯣ ꯋꯥꯔꯤ ꯋꯥꯇꯥꯏ ꯁꯥꯟꯅꯗꯅ ꯈꯣꯠꯇꯅ ꯂꯩꯔꯝꯃꯤ꯫ ꯑꯗꯒꯤ ꯃꯥꯒꯤ ꯃꯥꯒꯤ ꯃꯌꯨꯝ ꯃꯌꯨꯝꯗ ꯆꯪꯅꯈ꯭ꯔꯦ꯫ ꯑꯗꯨꯒ ꯍꯧꯖꯤꯛꯀꯤ ꯑꯉꯥꯡ ꯑꯍꯨꯝꯁꯤꯒꯤꯀꯣ ꯃꯄꯥꯒ ꯃꯣꯏ ꯃꯔꯤꯈꯛ ꯉꯥꯏꯍꯧꯔꯦꯅ꯫ ꯏꯃꯨꯡꯁꯦ ꯅꯨꯃꯤꯠꯁꯦ ꯑꯗꯨꯛꯀꯤ ꯃꯇꯤꯛ ꯅꯨꯡꯉꯥꯏꯇꯦ꯫ ꯀꯅꯥꯅꯗꯤ ꯅꯨꯡꯉꯥꯏꯒꯅꯤ? ꯆꯍꯤ ꯐꯅ ꯌꯥꯝꯅ ꯑꯉꯥꯡ ꯑꯍꯨꯝꯒꯤ ꯃꯃꯥ ꯃꯄꯥ ꯑꯣꯏꯃꯤꯟꯅꯗꯅ ꯄꯨꯟꯁꯤꯒꯤ ꯑꯋꯥ ꯅꯨꯡꯉꯥꯏ ꯁꯤꯌꯔ ꯇꯧꯃꯤꯟꯅꯔꯒ ꯂꯥꯛꯑꯒ ꯑꯩꯈꯣꯏ ꯈꯪꯍꯧꯗꯅ ꯅꯨꯄꯤꯁꯤꯅ ꯃꯌꯨꯝ ꯄꯥꯟꯊꯣꯛꯈꯤꯕꯗꯨꯗ ꯑꯩꯈꯣꯏꯒꯤ ꯏꯀꯥꯏꯕꯅꯦ, ꯁꯥꯎꯅꯤꯡꯕꯅꯦ, ꯄꯦꯟꯗꯕꯅꯦ, ꯈꯨꯗꯤꯡꯃꯛ ꯄꯨꯟꯁꯜꯂꯒ ꯇꯧꯐꯝ ꯈꯪꯗꯕ, ꯆꯥꯛ ꯏꯁꯤꯡ ꯑꯃ ꯊꯣꯡꯉꯒ ꯑꯩꯈꯣꯏ ꯃꯆꯥꯁꯤꯡꯁꯦ ꯄꯤꯖꯒꯅꯤ ꯍꯥꯏꯕꯒꯤ ꯋꯥꯈꯜꯗꯨꯁꯨ ꯅꯨꯄꯥ ꯑꯃ ꯑꯣꯏꯕꯒꯤꯔꯥ ꯅꯠꯇ꯭ꯔꯒ ꯀꯔꯤ ꯋꯥꯈꯜꯗꯣ ꯊꯣꯛꯇ꯭ꯔꯕꯅꯤꯅ ꯊꯣꯡꯕꯤꯗ꯭ꯔꯦ꯫ ꯑꯉꯥꯡꯁꯤꯡꯁꯤꯗꯤ ꯆꯥꯛ ꯂꯥꯝꯃꯦ, ꯑꯩꯈꯣꯏ ꯃꯃꯥꯅ ꯀꯔꯤ ꯇꯧꯔꯤ ꯑꯗꯨꯒ ꯏꯟꯊꯤ ꯅꯨꯡꯉꯥꯏꯅ ꯈꯪꯕ ꯅꯠꯇꯦꯗꯅꯀꯣ꯫ ꯑꯉꯥꯡ ꯑꯇꯣꯝꯕꯁꯦ ꯃꯥꯗꯤ ꯈꯔ ꯄꯤꯛꯏꯕꯀꯣ, ꯑꯉꯥꯡ ꯑꯍꯨꯝꯅꯤ, ꯅꯨꯄꯤ ꯑꯅꯤ ꯅꯨꯄꯥ ꯑꯃꯀꯣ꯫ ꯆꯥꯛ ꯂꯥꯝꯃꯦ ꯀꯥꯏ ꯃꯆꯦꯁꯤꯡꯗ ꯅꯤꯡꯉꯥꯏ ꯇꯧꯕ ꯈꯣꯠꯄ, ꯉꯔꯪ ꯉꯔꯪ ꯉꯪꯅꯕꯁꯤꯗꯀꯣ, ꯃꯆꯦꯁꯤꯡꯅꯁꯨ ꯑꯩꯈꯣꯏ ꯃꯄꯥꯒꯤ ꯁꯛꯐꯝꯁꯦ ꯎꯕꯅꯦ ꯀꯤꯒꯨꯝ ꯂꯥꯛꯀꯨꯝ, ꯂꯥꯡꯒꯅꯨ ꯈꯣꯠꯀꯅꯨ ꯁꯨꯝ ꯉꯥꯡꯅꯕꯁꯦ ꯃꯄꯥꯁꯤꯅ ꯈꯪꯂꯥꯎ ꯈꯪꯂꯥꯎ ꯂꯥꯎꯊꯠꯂꯦ꯫ ꯇꯧꯐꯝ ꯈꯪꯗꯦ ꯃꯥꯁꯦ꯫ ꯃꯆꯥ ꯑꯍꯨꯝꯁꯦ ꯎꯔꯒ ꯃꯥ ꯑꯃꯨꯛꯁꯨ ꯅꯨꯡꯉꯥꯏꯇꯕ ꯐꯥꯎꯋꯦꯕꯀꯣ꯫ "ꯏꯆꯥ ꯑꯍꯨꯝꯁꯦ ꯃꯔꯥꯏꯕꯛ ꯊꯤꯔꯦ, ꯅꯪ ꯏꯆꯥꯁꯤꯡꯁꯦ ꯑꯩꯈꯣꯏꯒꯤ ꯅꯨꯡꯁꯤꯗ꯭ꯔꯕ꯭ꯔꯥ?" ꯀꯣ, ꯋꯥꯍꯪꯗ ꯍꯪꯖꯕꯗꯣ, "ꯅꯪ ꯏꯆꯥ ꯑꯍꯨꯝꯁꯦ ꯂꯪꯊꯣꯛꯑꯒ ꯅꯪ ꯆꯦꯟꯕ ꯉꯝꯃꯕꯅꯤꯅꯦꯀꯣ, ꯅꯪꯒꯤ ꯅꯕꯨꯛ ꯊꯣꯛꯀꯤ ꯅꯆꯥꯁꯦ ꯅꯪ ꯂꯪꯊꯣꯛꯑꯝꯃꯕꯅꯤꯅꯦ" ꯍꯥꯏꯕꯒꯤ ꯋꯥꯈꯜꯁꯤꯗ ꯅꯨꯡꯉꯥꯏꯇ꯭ꯔꯦꯀꯣ꯫ ꯅꯨꯡꯉꯥꯏꯇ ꯅꯨꯡꯉꯥꯏꯇ ꯑꯍꯤꯡꯁꯦ ꯁꯨꯛꯇꯨꯝ ꯇꯨꯝꯗꯅ ꯅꯣꯡ ꯉꯥꯟꯈ꯭ꯔꯦꯀꯣ꯫ ꯍꯧꯖꯤꯛꯀꯤ ꯑꯉꯥꯡ ꯑꯍꯨꯝꯒꯤ ꯃꯃꯥꯁꯦ ꯑꯇꯣꯞꯄ ꯅꯨꯄꯥꯗ ꯆꯦꯟꯈ꯭ꯔꯤꯁꯦ, ꯃꯥꯅ ꯆꯦꯜꯂꯤꯕ ꯅꯨꯄꯥꯁꯤꯁꯨ ꯃꯇꯨ ꯃꯆꯥ ꯂꯩꯔꯦꯕꯀꯣ꯫ ꯃꯥꯁꯨ ꯌꯨꯝ ꯄꯥꯜꯂꯕ ꯃꯤꯁꯛ ꯑꯃꯅꯤ꯫ ꯄꯥꯎꯁꯤ ꯈꯪꯅꯕꯗꯒꯤ ꯍꯥꯏꯅꯔꯦꯀꯣ, "ꯑꯩ ꯍꯥꯏꯗꯣꯛꯄ ꯈꯣꯠꯇꯣꯛꯄ ꯂꯥꯛꯀꯅꯨ ꯁꯣꯝꯗ"꯫ ꯑꯗ ꯅꯨꯄꯤꯁꯤꯅ ꯆꯦꯟꯈꯤꯕꯅꯤꯅꯀꯣ, ꯃꯄꯨꯔꯣꯏꯕ ꯃꯆꯥ ꯂꯩꯅ ꯂꯩꯅ ꯑꯇꯣꯞꯄ ꯅꯨꯄꯥ ꯆꯦꯟꯈꯤꯕꯅꯤꯅ ꯑꯩꯈꯣꯏ ꯏꯖꯠ ꯇꯥꯕꯤꯅꯀꯣ, ꯏꯖꯠ ꯇꯥꯕꯤ ꯈꯔꯗꯤ ꯂꯧ ꯈꯣꯠꯂꯣꯅꯀꯣ ꯑꯍꯜꯁꯤꯡꯁꯤꯅ ꯍꯥꯏꯔꯦ꯫ ꯑꯗ ꯍꯥꯏꯔꯨꯔꯦꯀꯣ, ꯆꯠꯂꯨꯔꯦ꯫ ꯃꯔꯨ ꯑꯣꯏꯕ ꯃꯤ ꯈꯔ ꯆꯠꯂꯨꯔꯒ ꯏꯖꯠ ꯇꯥꯕꯤ ꯀꯃꯥꯏꯅ ꯇꯧꯕ ꯈꯣꯠꯄ, ꯁꯦꯜ ꯅꯨꯡꯁꯦꯅ꯫ ꯅꯨꯄꯥ ꯃꯌꯨꯝꯁꯤꯗꯒꯤꯀꯣ, ꯃꯥꯒꯤ ꯅꯨꯄꯤꯁꯤꯅ ꯆꯦꯟꯈ꯭ꯔꯤꯕ ꯅꯨꯄꯥ ꯃꯌꯨꯝꯁꯤꯗ ꯆꯠꯂꯦꯕ꯫ ꯑꯗ ꯑꯃꯨꯛ ꯀꯃꯥꯏꯅ ꯇꯧꯒꯦꯗ, ꯉꯁꯥꯏꯒꯤ ꯆꯦꯜꯂꯤꯕ ꯃꯌꯨꯝꯁꯦ, ꯑꯉꯥꯡ ꯑꯍꯨꯝꯁꯤꯒꯤ ꯃꯃꯥꯁꯤꯅ ꯆꯦꯟꯈ꯭ꯔꯤꯕ ꯅꯨꯄꯥꯁꯦ, ꯁꯤꯁꯤꯒꯤ ꯃꯌꯨꯝꯁꯦ, ꯅꯨꯄꯥꯁꯤꯒꯤ ꯅꯨꯄꯤꯁꯦ, ꯃꯥꯁꯦ ꯑꯉꯥꯡ ꯃꯆꯥ ꯆꯦꯜꯂꯦꯕꯀꯣ꯫ ꯃꯥꯅ ꯑꯃꯨꯛ ꯀꯃꯥꯏꯅ ꯄꯥꯎꯈꯨꯝ ꯄꯤꯔꯛꯀꯦꯗ, "ꯑꯩꯒꯤꯗꯤ ꯏꯖꯠꯗꯥꯕꯤ ꯁꯦꯜ ꯑꯃ ꯄꯤꯅꯤꯡꯉꯥꯏ ꯀꯔꯤꯝꯇ ꯂꯩꯇꯦ꯫ ꯑꯩꯅ ꯈꯔ ꯈꯔ ꯉꯝꯕꯣꯏ ꯉꯝꯗꯕꯣꯏ ꯍꯥꯇꯦ ꯍꯥꯇꯦ ꯁꯨꯖꯔꯒ ꯍꯤꯡꯖꯕꯅꯤ꯫ ꯑꯗꯩ ꯃꯥꯅ ꯇꯥꯟꯕ ꯄꯩꯁꯥꯗꯤ ꯃꯥꯅ ꯅꯨꯄꯤ ꯀꯣꯏꯕ, ꯅꯨꯄꯤꯁꯤꯡꯗ ꯄꯩꯁꯥ ꯂꯣꯏꯅ ꯊꯥꯗꯣꯛꯏ, ꯊꯛꯄꯒ ꯆꯥꯕꯒ, ꯑꯗꯩ ꯅꯨꯄꯤꯗ ꯄꯩꯁꯥ ꯂꯣꯏ ꯊꯥꯗꯣꯛꯈ꯭ꯔꯕꯅꯤꯅ ꯑꯩꯗꯤ ꯑꯩꯅ ꯇꯥꯟꯖꯔꯤꯕ ꯈꯔꯁꯤꯅ ꯑꯩꯒꯤ ꯏꯆꯥꯁꯤ ꯌꯣꯛꯆꯔ ꯂꯩꯕꯅꯤ꯫ ꯑꯩꯒꯤ ꯏꯄꯨꯔꯣꯏꯕꯗꯣꯀꯣ, ꯊꯦꯡꯅꯕ ꯃꯐꯝꯗ ꯍꯥꯠꯇꯣꯛꯀꯦꯔꯥ, ꯀꯔꯤꯅꯣ, ꯖꯦꯜꯗ ꯊꯝꯒꯦꯔꯥ, ꯑꯄꯥꯝꯕ ꯇꯧꯕꯤꯌꯨ꯫ ꯑꯩꯗꯤ ꯏꯖꯠꯗꯥꯕꯤ ꯄꯤꯅꯤꯡꯉꯥꯏ ꯀꯔꯤꯝꯇ ꯂꯩꯇꯦ꯫ ꯃꯥꯅ ꯀꯔꯤꯝꯇ ꯑꯩꯉꯣꯟꯗ ꯁꯤꯁꯤꯃꯗꯤ ꯅꯪ ꯁꯤꯁꯤꯃ ꯆꯥꯖꯧ, ꯁꯤꯁꯤꯃ ꯅꯪꯒꯤ ꯐꯤꯔꯣꯜ ꯂꯩꯌꯣꯅ ꯅꯣꯡꯃꯇ ꯂꯨꯄꯥ 5 ꯆꯞꯄꯤ ꯑꯝꯇ ꯄꯤꯔꯝꯗꯦ꯫ ꯃꯥꯅ ꯇꯥꯟꯕ ꯄꯩꯁꯥꯗꯤ ꯅꯨꯄꯤꯗ ꯂꯣꯏꯅ ꯊꯥꯗꯣꯛꯏꯅ" ꯄꯥꯎꯈꯨꯝꯁꯦ ꯄꯤꯔꯛꯑꯦꯕ꯫ ꯁꯨꯃꯥꯏꯅ ꯄꯥꯎꯈꯨꯝ ꯄꯤꯔꯛꯑꯕꯅꯤꯅ ꯀꯃꯥꯏꯅ ꯑꯩ ꯄꯤꯗꯤ ꯌꯥꯔꯣꯏꯅ ꯀꯃꯥꯏꯅ ꯍꯥꯏꯔꯨꯅꯤ? ꯃꯤꯑꯣꯏꯕꯒꯤꯁꯨ ꯑꯋꯥꯕ ꯑꯃꯃꯝꯅꯤ꯫ ꯒ꯭ꯌꯥꯟ ꯇꯥꯗꯕ ꯃꯣꯏ ꯃꯁꯦꯟ ꯃꯥꯟꯅꯔꯒ ꯁꯥ ꯁꯥꯗꯅ ꯑꯇꯣꯞꯄ ꯁꯪꯁꯥꯔ ꯑꯃꯗ ꯆꯠꯆꯈꯤꯕꯅꯤ꯫ ꯑꯗꯩ ꯇꯨꯃꯤꯟ ꯇꯨꯃꯤꯟꯅ ꯂꯩꯅꯔꯦꯀꯣ, ꯃꯥꯒꯤ ꯃꯥꯒꯤ ꯑꯣꯏꯕ ꯁꯪꯁꯥꯔ ꯑꯃꯃꯝꯗ ꯍꯤꯡꯅꯈ꯭ꯔꯦ꯫ ꯑꯗꯨꯒ ꯍꯧꯖꯤꯛꯀꯤ ꯑꯉꯥꯡ ꯑꯍꯨꯝꯒꯤ ꯃꯃꯥꯁꯦ, ꯃꯥꯒꯤ ꯄꯨꯟꯁꯤꯒꯤ, ꯃꯃꯥꯡꯊꯛꯀꯤ ꯄꯨꯟꯁꯤꯒꯤ ꯋꯥꯔꯤꯅꯦꯕꯀꯣ, ꯈꯤꯇꯪ ꯂꯥꯛꯆꯒꯦ꯫ ꯃꯥꯁꯦ ꯀꯃꯥꯏꯅ ꯍꯧꯔꯛꯄ ꯃꯤꯅꯣ ꯍꯥꯏꯕꯗ, ꯃꯥꯁꯦ ꯂꯥꯏꯔꯕ ꯏꯃꯨꯡ ꯑꯃꯒꯤ ꯅꯤꯉꯣꯜꯅꯦꯕ꯫ ꯅꯨꯡꯉꯥꯏ ꯌꯥꯏꯐꯕ ꯏꯃꯨꯡ ꯑꯃꯒꯤ ꯅꯤꯉꯣꯜ ꯅꯠꯇꯦ꯫ ꯑꯗꯨꯕꯨ ꯂꯥꯏꯔꯕ ꯏꯃꯨꯡ ꯑꯃꯒꯤ ꯅꯤꯉꯣꯜ ꯑꯣꯏꯖꯔꯒꯁꯨ, ꯂꯤꯔꯤ ꯈꯣꯏꯔꯤꯕ, ꯏꯪꯕ ꯇꯞꯄ, ꯈꯤꯇꯪ ꯍꯟꯊꯅꯕ, ꯑꯍꯜ ꯂꯃꯟ ꯕꯦꯕꯥꯔ ꯇꯧꯕ, ꯁꯤ ꯃꯉꯣꯟꯗ ꯂꯩꯇꯦꯕꯀꯣ꯫ ꯍꯥꯏꯅꯕ ꯂꯩꯗꯅꯀꯣ, ꯂꯥꯏꯔꯖꯔꯒꯁꯨ ꯃꯊꯣꯡ ꯆꯥꯗꯕꯗꯣ, ꯂꯥꯏꯔꯕꯒꯤ ꯃꯔꯝ ꯃꯌꯥꯝ ꯑꯃ ꯂꯩ꯫ ꯑꯅꯥ ꯑꯌꯦꯛ ꯑꯃ ꯌꯥꯎꯕ ꯃꯇꯝꯗ ꯁꯦꯜ ꯃꯌꯥꯝ ꯆꯪꯕꯗꯒꯤ ꯄꯨꯊꯗꯅ ꯋꯥꯈꯤꯕ ꯑꯃ, ꯂꯥꯏꯔꯤꯛ ꯂꯥꯏꯁꯨ ꯇꯝꯕꯗ ꯄꯨꯊꯕꯒꯤ ꯋꯥꯕ ꯑꯃ, ꯑꯗꯒꯤ ꯃꯔꯨꯞ ꯀꯩꯀꯥ ꯍꯧꯔꯒ ꯑꯦꯖꯦꯟꯒ ꯑꯣꯏꯕꯗꯣ, ꯑꯦꯖꯦꯟꯒ ꯑꯣꯏꯔꯒ ꯑꯗꯒꯤ ꯃꯤꯅ ꯄꯩꯁꯥ ꯊꯥꯡꯉꯛꯇꯕ, ꯁꯤꯡꯉꯛꯇꯕ, ꯑꯗꯨꯗꯒꯤ ꯄꯨꯊꯈꯤꯕ ꯑꯃ꯫ ꯑꯗꯨ ꯅꯠꯇꯕꯤꯗꯀꯣ, ꯑꯩꯈꯣꯏꯒꯤ ꯁꯨꯡꯁꯨ ꯁꯨꯗꯅ ꯑꯗꯨꯝ ꯐꯝꯃꯒ ꯆꯥꯔꯒ ꯂꯩꯒꯦ, ꯑꯗꯨꯒ ꯂꯥꯏꯔꯔꯦ, ꯂꯥꯏꯔꯔꯦ ꯍꯥꯏꯕ ꯀꯥꯡꯕꯨ ꯂꯥꯏꯔꯕ ꯃꯌꯥꯝ ꯑꯃꯁꯨ ꯂꯩꯌꯦꯕ꯫ ꯃꯤꯅ ꯆꯥꯅꯔꯤꯕꯀꯣ, ꯁꯦꯡꯅ ꯑꯗꯨꯝ ꯍꯥꯏꯕꯗ ꯆꯥꯅꯔꯤꯕ ꯆꯤꯟꯖꯥꯛꯁꯤ ꯑꯗꯨꯝ ꯆꯥꯕ, ꯃꯤꯅ ꯆꯥꯅꯕ ꯑꯦꯟꯁꯥꯡ ꯑꯍꯥꯎꯕꯗꯤ ꯑꯗꯨꯝ ꯆꯥꯊꯣꯛꯄꯀꯣ, ꯊꯣꯛꯂꯛ ꯊꯣꯛꯂꯛꯄ ꯄꯩꯁꯥꯗꯨꯅ, ꯑꯗꯨꯒ ꯃꯤꯒꯤ ꯑꯇꯣꯟꯕ ꯁꯦꯜꯗꯤ ꯁꯤꯡꯗꯣꯛꯅꯤꯡꯗꯕ, ꯑꯗꯨꯒ ꯑꯩꯈꯣꯏ ꯂꯥꯏꯔꯔꯦꯅ ꯎꯁꯤꯠꯇꯦ, ꯑꯩꯈꯣꯏ ꯂꯥꯏꯔꯦꯅ ꯎꯁꯤꯠꯇꯦꯕ, ꯁꯤꯒꯨꯝꯕ ꯂꯥꯏꯔꯕ ꯃꯌꯥꯝ ꯑꯃꯁꯨ ꯂꯩꯌꯦꯕ, ꯃꯌꯥꯝꯁꯨ ꯈꯪꯕꯤꯔꯝꯒꯅꯦꯕ꯫ ꯁꯤꯒꯨꯝꯕ ꯏꯃꯨꯡꯅꯦꯕꯀꯣ ꯍꯧꯖꯤꯛꯀꯤ ꯅꯨꯄꯤꯁꯦ꯫ ꯃꯥꯒꯤ ꯃꯕꯨꯡ ꯂꯩꯀꯣ, ꯃꯧꯄ꯭ꯋꯥ ꯂꯩ꯫ ꯃꯕꯨꯡ ꯃꯧꯄ꯭ꯋꯥꯁꯤꯁꯨ ꯅꯤꯁꯥ ꯄꯁꯥ ꯑꯗꯨꯝ ꯑꯐꯪꯕ ꯈꯔ ꯆꯥꯁꯜꯂꯒ ꯄꯪꯂꯩꯗ ꯂꯩꯕ, ꯃꯃꯥ ꯃꯄꯥꯒꯤ ꯃꯇꯦꯡ ꯄꯥꯡꯅꯤ ꯈꯪꯗꯦ꯫ ꯑꯗꯩ ꯃꯃꯥ ꯃꯄꯥꯁꯤꯁꯨ ꯀꯃꯥꯏꯅ ꯇꯧꯒꯦꯗꯀꯣ, ꯍꯧꯖꯤꯛꯀꯤ ꯑꯉꯥꯡ ꯑꯍꯨꯝꯁꯤꯒꯤ ꯃꯃꯥꯁꯦ, ꯁꯤꯁꯤꯒꯤ ꯃꯃꯥ ꯃꯄꯥꯅꯤꯀꯣ ꯍꯥꯏꯔꯤꯁꯦ꯫ ꯑꯗ ꯁꯤꯁꯨ ꯀꯃꯥꯏꯅ ꯇꯧꯒꯦꯗ, ꯉꯥꯏꯍꯥꯛ ꯂꯩꯇꯅ ꯈꯠꯅꯕ, ꯊꯛꯄꯅꯦ, ꯆꯥꯕꯅꯦ, ꯉꯥꯎꯕꯅꯦ, ꯆꯞ ꯃꯥꯟꯅꯕ ꯅꯨꯄꯥꯁꯨ ꯅꯨꯄꯤꯁꯨ꯫ ꯅꯨꯄꯤꯁꯤꯁꯨꯀꯣ, "ꯀ꯭ꯋꯥ ꯆꯥꯗꯕ ꯌꯥꯗꯦ, ꯅꯣꯡꯃꯒꯤ ꯑꯩ ꯀ꯭ꯋꯥ ꯋꯥꯠꯄ ꯌꯥꯗꯦ, ꯏꯃꯨꯡꯁꯤꯗ ꯉꯥꯔꯤ ꯊꯥꯛꯀꯦꯔꯥ ꯊꯥꯛꯑꯣꯏꯒꯦꯔꯥ" ꯈꯟꯕ꯫ ꯑꯗꯩ ꯅꯨꯄꯥꯁꯤꯁꯨ, "ꯑꯩ ꯅꯣꯡꯃꯒꯤ ꯌꯨ ꯄꯦꯛ ꯑꯍꯨꯝ ꯃꯔꯤ ꯊꯛꯍꯧꯗꯕ ꯌꯥꯗꯦ, ꯏꯃꯨꯡꯁꯤꯒꯤ ꯑꯩ ꯈꯪꯗꯦꯅ" ꯈꯟꯕ꯫ ꯑꯗꯩ ꯃꯆꯥꯁꯤꯡꯁꯤꯁꯨ ꯃꯥꯒꯤ ꯃꯥꯒꯤ ꯊꯣꯛꯄ ꯂꯣꯏꯅ ꯇꯧꯅꯕ, ꯁꯤꯒꯤ ꯏꯃꯨꯡ ꯑꯃꯗꯒꯤ ꯍꯧꯔꯛꯄꯤ ꯅꯤꯉꯣꯜꯅꯦꯕ ꯃꯥꯁꯦ꯫ ꯃꯥꯅ ꯂꯩꯁꯥꯔꯤꯉꯩ ꯃꯇꯝꯗ ꯃꯥꯁꯤ ꯌꯥꯝꯅ ꯍꯦꯟꯊꯣꯏꯀꯣ, ꯃꯁꯛ ꯃꯇꯧ ꯌꯥꯝꯅ ꯐꯖꯩ ꯍꯥꯏꯕꯒꯤ ꯋꯥ ꯅꯠꯇꯦ, ꯐꯖꯗꯦꯀꯣ, ꯃꯌꯥꯝꯅ ꯂꯩꯅꯔꯤꯕ ꯆꯥꯡꯁꯤꯗꯅꯤ ꯌꯥꯝ ꯊꯤꯕꯃꯛꯁꯨ ꯅꯠꯇꯦ, ꯑꯗꯨꯒ ꯂꯥꯡꯕꯀꯣ, ꯈꯠꯄ ꯍꯥꯏꯇꯥꯔꯦꯅꯦ, ꯃꯌꯥꯝꯗꯩ ꯀꯥ ꯈꯔ ꯍꯦꯟꯅ ꯈꯠꯂꯤ꯫ ꯅꯨꯄꯥꯁꯤꯃ ꯃꯉꯣꯟꯗ ꯍꯥꯏꯔꯛꯄ ꯃꯇꯝꯗ, ꯈꯜꯂꯤꯗꯅ ꯅꯨꯄꯤ ꯑꯩꯈꯣꯏꯗꯤ, ꯃꯁꯛ ꯐꯖꯕ ꯀꯥꯡꯕꯨꯗꯅ ꯃꯁꯛ ꯐꯖꯕ ꯌꯦꯡꯖꯩ, ꯁꯦꯜ ꯄꯥꯏꯕ ꯀꯥꯡꯕꯨꯗꯅ ꯁꯦꯜ ꯄꯥꯏꯕ ꯌꯦꯡꯖꯩ, ꯂꯥꯏꯔꯤꯛ ꯂꯥꯏꯁꯨ ꯌꯥꯝꯅ ꯍꯩꯕ ꯄꯥꯝꯖꯕ ꯀꯥꯡꯕꯨꯗꯅ ꯂꯥꯏꯔꯤꯛ ꯂꯥꯏꯁꯨ ꯍꯦꯛ ꯌꯦꯡꯖꯩ꯫ ꯃꯥꯗꯤ ꯑꯗꯨꯒꯨꯝꯕ ꯑꯝꯇ ꯂꯩꯇꯦ꯫ ꯀꯔꯤ, ꯈꯣꯡꯇꯦꯛ ꯃꯤꯇꯥꯡꯒ ꯍꯥꯏꯕꯗꯣ, ꯑꯗꯨ ꯑꯣꯏꯔꯁꯨ ꯌꯥꯔꯦ, ꯅꯨꯄꯥꯅꯤꯕꯨ ꯍꯥꯏꯗꯤ ꯅꯨꯃꯤꯠ ꯅꯤꯅꯤꯒꯤ ꯑꯣꯏꯒꯦꯔꯥ, ꯅꯨꯃꯤꯠ ꯍꯨꯝꯅꯤꯒꯤ ꯑꯣꯏꯒꯦꯔꯥ ꯀꯣꯏꯅꯕ꯫ ꯃꯥ ꯉꯁꯤꯁꯦ ꯅꯨꯄꯥ ꯑꯃ ꯈꯪꯅꯁꯅꯣꯕꯀꯣ, ꯃꯁꯛꯁꯨ ꯎꯅꯗꯅ ꯐꯣꯟꯗ ꯍꯧꯖꯤꯛꯀꯤ ꯅꯨꯄꯤꯁꯦ꯫ ꯅꯨꯄꯥꯗꯨꯅ ꯑꯦꯛꯖꯥꯝꯄꯜ ꯑꯣꯏꯅ, "ꯅꯪ ꯁꯦꯟꯗ꯭ꯔꯥꯗ ꯂꯥꯛꯎ, ꯃꯣꯏꯔꯥꯡꯗ ꯂꯥꯛꯎ, ꯑꯗꯩ ꯀꯛꯆꯤꯡꯗ ꯂꯥꯛꯎ" ꯀꯣ, ꯍꯥꯏꯕ ꯃꯐꯝꯗ ꯑꯗꯨꯝ ꯆꯠꯄ, ꯎꯅꯕ ꯑꯗꯨꯝ ꯆꯠꯄ ꯃꯥꯁꯦ꯫ ꯅꯨꯄꯥꯗꯒꯤ ꯈꯔ ꯊꯦꯡꯗꯣꯛꯑꯒ ꯆꯥꯊꯣꯛꯑꯒ, ꯑꯗꯩ ꯁꯤꯅꯦꯃꯥ ꯈꯔ ꯌꯦꯡꯉꯒ, ꯄꯪꯂꯩꯗ ꯂꯩꯔꯛꯄ ꯅꯨꯄꯤꯅꯦꯕ ꯃꯥꯁꯦ꯫ ꯅꯨꯄꯥ ꯑꯃꯒ ꯊꯥꯞꯅ ꯆꯠꯄꯒꯤꯁꯨ ꯑꯩꯈꯣꯏ ꯀꯤꯗꯕꯤ, ꯏꯀꯥꯏꯗꯕꯤ, ꯑꯗꯒꯤ ꯅꯨꯃꯤꯠ ꯆꯞ ꯌꯨꯡꯕꯗ ꯆꯠꯄꯒꯤꯁꯨ ꯀꯩꯁꯨꯝꯇ ꯀꯩꯅꯣ, ꯕꯦꯔꯥ ꯂꯩꯇꯕꯗꯣ꯫ ꯅꯨꯃꯤꯠ ꯆꯞ ꯌꯨꯡꯕꯗꯗꯤ ꯑꯩꯈꯣꯏꯁꯦ ꯊꯣꯛꯅꯗꯦꯗꯅꯀꯣ꯫ ꯃꯤꯅꯤꯠ 5 ꯑꯃ 10 ꯑꯃ ꯆꯣꯟꯊꯔ ꯊꯣꯛꯎ, ꯅꯠꯇ꯭ꯔꯒ ꯃꯤꯅꯤꯠ 5 10 ꯋꯥꯠꯂꯤꯉꯩꯗ ꯊꯣꯛꯎꯒ ꯍꯥꯏꯅꯩꯗꯅ, ꯑꯗꯨꯒꯨꯝꯕꯁꯨ ꯂꯩꯇꯦ꯫ ꯑꯗꯩ ꯅꯨꯄꯥꯅ ꯄꯤꯔꯛꯄ ꯑꯆꯥꯄꯣꯠ ꯈꯔ ꯆꯥꯕ, ꯅꯨꯄꯥꯅ ꯄꯤꯔꯛꯄ ꯐꯤꯔꯣꯜ ꯈꯔ ꯁꯦꯠꯆꯔꯒ ꯄꯪꯍꯤꯡꯗ ꯍꯤꯡꯖꯕ ꯅꯨꯄꯤ ꯑꯃ ꯑꯣꯏꯌꯦ꯫ ꯑꯗꯨꯗꯨꯒꯀꯣ, ꯃꯥꯅ ꯅꯨꯄꯥ ꯀꯣꯏꯔꯛꯄ ꯎꯅꯕ ꯃꯇꯝꯁꯤꯗꯅꯦ, ꯑꯩꯈꯣꯏꯒꯤ ꯅꯨꯄꯥꯁꯦ ꯀꯣꯏꯅꯕ ꯍꯧꯔꯛꯄꯗ ꯃꯥ ꯍꯥꯏꯗꯤ, "ꯑꯁ, ꯁꯤ ꯅꯨꯄꯥꯁꯦ ꯌꯥꯝ ꯊꯤꯅ ꯐꯩ, ꯌꯥꯝ ꯊꯤꯅ ꯅꯨꯡꯁꯤ, ꯃꯥꯃꯨꯛ ꯐꯕ ꯑꯩ ꯄꯨꯟꯁꯤꯗ ꯊꯦꯡꯅꯗꯦ" ꯍꯥꯏꯗꯣꯏꯅꯦꯕ꯫ ꯍꯞꯇꯥ ꯐꯥꯗꯦ ꯃꯥꯅ ꯅꯨꯄꯥ ꯀꯣꯏꯅꯕꯁꯦ꯫ ꯍꯣꯏ, ꯊꯥ ꯑꯃ, ꯊꯥꯈꯥꯏ ꯑꯃ ꯀꯣꯏꯅꯈꯤꯕ ꯅꯨꯄꯥꯁꯨ ꯌꯥꯎꯏ, ꯑꯗꯨꯒ ꯍꯞꯇꯥ ꯐꯥꯗꯕ ꯅꯨꯄꯥꯁꯨ ꯌꯥꯎꯋꯦꯕ꯫ ꯒ꯭ꯌꯥꯟ ꯃꯦꯟ ꯇꯥꯕ ꯄꯨꯟꯁꯤ ꯑꯣꯏꯔꯛꯇꯦ ꯃꯥꯁꯦ꯫ ꯃꯃꯥꯒꯤ ꯃꯄꯥꯒꯤ ꯃꯇꯦꯡ ꯄꯥꯡꯅꯦꯁꯨ ꯈꯪꯗꯦ꯫ ꯐꯤꯁꯥ ꯂꯣꯟꯁꯥ ꯇꯧꯔꯒ ꯃꯇꯦꯡ ꯄꯥꯡꯕꯗꯤ ꯊꯥꯞꯅ ꯊꯝꯈ꯭ꯔꯣ꯫ ꯃꯁꯥꯅ ꯆꯥꯖꯕ ꯀꯣꯜ ꯂꯤꯛꯇꯣ ꯑꯗꯨ ꯐꯥꯎꯕ ꯐꯦꯡꯒꯅꯤ ꯈꯪꯗꯕ꯫ ꯃꯃꯥꯁꯤꯅ "ꯑꯩ ꯊꯕꯛ ꯑꯃ ꯆꯠꯇꯣꯏꯅꯤ, ꯆꯥꯛꯁꯤ ꯂꯣꯏꯔꯕꯅꯤ, ꯆꯥꯔꯒ ꯀꯣꯟ ꯐꯦꯡꯉꯨ" ꯍꯥꯏꯕꯁꯦ ꯃꯃꯥ ꯃꯆꯥꯁꯦ ꯀꯣꯟ ꯂꯪꯒꯥꯏꯅꯔꯒ ꯈꯠꯅꯕ ꯉꯝꯕ ꯏꯃꯨꯡꯅꯦꯕ꯫ ꯏꯟꯈꯠꯂꯛꯄ ꯃꯇꯝꯗꯩ ꯃꯥꯁꯦ ꯅꯨꯄꯤ ꯑꯃ ꯑꯣꯏꯅꯀꯣ, ꯑꯩꯈꯣꯏ ꯇꯂꯞ ꯆꯥꯏ, ꯀ꯭ꯋꯥ ꯆꯥꯏ꯫ ꯆꯥꯛ ꯆꯥꯔꯤꯉꯩ ꯇꯥꯏꯃꯤꯡ ꯑꯣꯏꯔꯗꯤ ꯁ꯭ꯋꯥꯏ ꯃꯇꯥꯡꯁꯦ ꯇꯥꯕꯤꯒꯅꯨꯀꯣ꯫ ꯑꯗꯩ ꯇꯂꯞ ꯀ꯭ꯋꯥꯁꯦ ꯆꯥꯔꯒ ꯑꯩꯈꯣꯏꯒꯤ ꯃꯍꯤꯗꯣ, ꯃꯍꯤꯒꯁꯦ ꯑꯗꯨꯝ ꯆꯦꯔꯪ ꯑꯃꯗ ꯑꯗꯨꯝ ꯍꯥꯞꯆꯤꯜꯂꯒ ꯀꯥꯡꯒꯗ ꯂꯪꯖꯟꯕꯤ, ꯇꯂꯞ ꯃꯀꯨꯁꯦ ꯀꯥꯡꯒꯗ ꯑꯗꯨꯝ ꯊꯥꯗꯕꯤ, ꯂꯤꯠꯂꯝꯕ ꯐꯨꯔꯤꯠꯁꯦ, ꯐꯅꯦꯛ ꯑꯣꯏꯔꯣ, ꯐꯨꯔꯤꯠ ꯑꯣꯏꯔꯣ ꯂꯤꯠꯂꯒ ꯈꯨꯌꯥꯗ, ꯑꯗꯒꯤ ꯈꯨꯌꯥꯗ ꯂꯨꯈꯝꯗ ꯊꯝꯈꯤꯕꯗꯒꯤ ꯑꯗꯨꯝ ꯀꯥꯡꯒꯗ ꯇꯥꯕꯗꯣ, ꯀꯥꯡꯒꯗ ꯁꯨꯝ ꯃꯊꯪ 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 ꯇꯥꯈꯤꯕꯗꯒꯤ ꯋꯥꯏ ꯁꯤꯠꯄꯗꯁꯨ ꯀꯥꯡꯒꯗꯣ ꯌꯥꯎꯁꯟꯗꯕꯤꯗꯣ, ꯀꯥꯡꯒ ꯌꯧꯗꯅ ꯁꯤꯠꯄꯤꯗꯣ, ꯐꯗꯠ ꯐꯗꯠ ꯃꯇꯣꯟꯅ ꯍꯥꯏꯔ ꯁꯤꯠꯄꯤꯗꯣ, ꯀꯥꯡꯒ ꯄꯤꯛ ꯊꯟꯈꯠꯂꯛꯄꯗꯣ, ꯐꯤꯔꯣꯟꯗꯩ ꯀꯩꯗꯒꯤ꯫ ꯁꯦꯡꯅ ꯍꯥꯏꯔ ꯀꯥꯡꯒꯗ ꯃꯣꯏꯁꯦ ꯀꯩꯅꯣ ꯍꯧꯋꯦ ꯍꯥꯏꯇꯥꯔꯦ, ꯂꯧ ꯍꯧꯕꯗꯣ, ꯆꯣꯠ ꯆꯣꯠꯀ ꯂꯥꯎꯔꯒ ꯂꯩꯅꯤꯡ ꯀꯥꯁꯜꯂꯒ ꯌꯥꯝꯅ ꯖꯨꯒꯣꯠ ꯋꯥꯏꯔꯣꯡ ꯆꯥꯗꯕ ꯏꯃꯨꯡꯗꯒꯤ ꯍꯧꯔꯛꯄꯤꯅꯦꯕ ꯃꯥꯁꯦ꯫ ꯁꯨꯃꯥꯏꯅ ꯑꯗꯨꯝ ꯂꯥꯛꯑꯦꯀꯣ ꯃꯥꯒꯤ ꯄꯨꯟꯁꯤꯁꯤꯗ ꯂꯥꯛꯄꯗꯒꯤ꯫ ꯍꯧꯖꯤꯛꯀꯤ ꯃꯥꯒꯤ ꯃꯄꯨꯔꯣꯏꯕꯁꯤꯒ ꯊꯦꯡꯅꯔꯦ꯫ ꯃꯄꯨꯔꯣꯏꯕꯁꯤꯒ ꯊꯦꯡꯅꯕꯗꯒꯤ ꯃꯇꯝ ꯈꯔ ꯈꯪꯅꯔꯦ, ꯀꯣꯏꯅꯔꯦ꯫ ꯑꯗꯨꯒ ꯅꯨꯄꯥꯁꯤꯅꯒ, ꯃꯥꯅ ꯅꯨꯄꯥꯁꯤꯗ ꯂꯩꯔꯛꯈꯤꯕꯒꯤ ꯃꯔꯝꯁꯦ, ꯅꯨꯄꯥꯁꯦ ꯃꯁꯛ ꯃꯇꯧ ꯐꯖꯕꯒꯤꯀꯣ, ꯑꯗꯨ ꯃꯥꯅ ꯍꯦꯛ ꯌꯦꯡꯕꯗ ꯄꯥꯝꯖꯔꯨꯕ, ꯅꯨꯡꯁꯤꯔꯨꯕ ꯑꯣꯏꯕ꯫ ꯑꯗꯨꯒ ꯃꯥꯅ, ꯅꯨꯄꯥꯁꯤꯁꯨ ꯃꯥꯁꯨ ꯀ꯭ꯋꯥ ꯇꯂꯞꯁꯦ ꯈꯔ ꯆꯥꯖꯕ ꯃꯤꯅꯤꯗ, ꯀ꯭ꯋꯥ ꯇꯂꯞ ꯆꯥꯕ ꯃꯥꯟꯅꯕꯒꯤ, ꯀꯩꯅꯣ ꯇꯧꯕꯗꯣ, ꯅꯨꯄꯥꯁꯤꯅ ꯅꯨꯄꯤꯁꯦ ꯀ꯭ꯋꯥ ꯇꯂꯞ ꯆꯥꯏ ꯍꯥꯏꯔꯒꯁꯨ ꯁꯥꯎꯗꯕ, ꯑꯗꯩ ꯆꯤꯟꯖꯥꯛꯁꯤ ꯆꯥꯏ ꯍꯥꯏꯕꯁꯦ ꯁꯥꯎꯗꯕꯅꯤꯅ ꯐꯔꯕꯣꯏꯀꯣ꯫ ꯑꯩꯈꯣꯏ ꯅꯨꯄꯤ ꯑꯣꯏꯕꯤꯒꯤ ꯌꯥꯝꯅ ꯑꯁꯣꯏꯕ ꯑꯃ ꯂꯩꯀꯣ꯫ ꯑꯩꯈꯣꯏꯅ ꯇꯧꯔꯤꯕ ꯊꯕꯛꯁꯤꯗ ꯅꯨꯄꯥꯁꯤꯅ ꯀꯔꯤꯝꯇ ꯍꯥꯏꯔꯛꯇ꯭ꯔꯤꯉꯩ, "ꯑꯁ, ꯅꯨꯄꯥꯁꯤ ꯌꯥꯝ ꯐꯩꯌꯦ" ꯍꯥꯏꯕ, ꯑꯩꯒꯤ ꯑꯁꯣꯏꯕ ꯁꯦꯝꯗꯣꯛꯄꯤꯕ ꯅꯨꯄꯥꯗꯣ, ꯑꯗꯨꯗꯨꯅ ꯐꯠꯇꯦ ꯍꯥꯏꯅ ꯈꯟꯕ ꯅꯨꯄꯤ ꯂꯩ꯫ ꯅꯨꯄꯤ ꯈꯨꯗꯤꯡꯃꯛꯇꯤ ꯅꯠꯇꯦꯀꯣ, ꯑꯗꯨꯒꯨꯝꯕ ꯑꯄꯪꯕ ꯅꯨꯄꯤꯁꯨ ꯂꯩ꯫ ꯑꯗꯣ ꯍꯧꯖꯤꯛꯀꯤ ꯅꯨꯄꯤꯁꯤꯁꯨ ꯑꯗꯨꯃꯥꯏꯅ ꯑꯣꯏꯕꯗꯒꯤ, ꯈꯪꯅꯈꯤꯕꯗꯒꯤ, ꯆꯦꯜꯂꯛꯈꯤꯕꯗꯒꯤ ꯂꯨꯍꯣꯡꯈꯤꯕꯅꯦ꯫ ꯂꯥꯏꯕꯛ ꯊꯤꯕ ꯍꯥꯏꯒꯗ꯭ꯔꯥ, ꯂꯥꯏꯕꯛ ꯐꯕ ꯍꯥꯏꯒꯗ꯭ꯔꯥ, ꯅꯨꯄꯥꯁꯤꯒꯤ ꯃꯃꯥ ꯃꯄꯥꯁꯦ ꯂꯩꯈꯤꯗ꯭ꯔꯦꯕ꯫ ꯑꯩꯈꯣꯏꯒꯤ ꯌꯥꯝꯅ ꯀꯩꯅꯣ, ꯃꯆꯤꯟ ꯃꯅꯥꯎ ꯊꯥꯏꯅꯗꯤ ꯃꯌꯥꯝ ꯌꯥꯝꯅ ꯄꯣꯛꯑꯒ ꯑꯇꯣ ꯑꯇꯥꯡ ꯑꯣꯏꯔꯒ ꯊꯨꯅ ꯂꯩꯈꯤꯗꯕꯗꯣ꯫ ꯑꯗꯨꯅ ꯃꯥꯅ ꯅꯨꯄꯥꯁꯤꯗ ꯂꯩꯔꯛꯏꯁꯦ ꯑꯁ ꯃꯅꯦꯝ ꯃꯀꯨꯁꯨ ꯂꯩꯇꯦ, ꯏꯅꯦꯝ ꯏꯀꯨꯁꯨ ꯂꯩꯇ꯭ꯔꯕꯅꯤꯅ, ꯃꯥꯒꯤ ꯃꯃꯥ ꯃꯄꯥꯁꯨ ꯂꯩꯇ꯭ꯔꯕꯅꯤꯅ ꯑꯩꯒꯤ ꯀꯨꯁꯤꯔꯥꯁꯤꯗ ꯍꯤꯡꯕ ꯌꯥꯔꯅꯤ ꯀꯥꯏꯅ ꯈꯜꯂꯒ ꯌꯥꯝ ꯅꯨꯡꯉꯥꯏꯅ ꯂꯨꯍꯣꯡꯕꯁꯦ ꯍꯣꯡꯗꯣꯛꯈꯤꯕꯅꯤ꯫ ꯍꯣꯡꯗꯣꯛꯈꯤꯕꯗꯒꯤ ꯑꯉꯥꯡꯁꯦ ꯃꯊꯪ ꯃꯊꯪ ꯌꯥꯎꯔꯦ꯫ ꯑꯗꯩ ꯑꯉꯥꯡꯁꯦ ꯌꯥꯎꯔꯛꯄꯗꯒꯤ ꯃꯥꯁꯨ ꯃꯃꯥ ꯑꯃ ꯑꯣꯏꯕꯒꯤ ꯊꯧꯗꯥꯡꯗꯨ ꯃꯇꯝ ꯈꯔ ꯂꯧꯔꯝꯃꯦꯀꯣ꯫ ꯃꯇꯝ ꯈꯔ ꯂꯧꯔꯒ ꯍꯧꯖꯤꯛꯀꯥꯟꯒꯤ ꯐꯣꯟꯁꯦ, ꯐꯣꯟꯁꯤꯗ ꯁꯣꯏꯕꯅꯦꯕ꯫ ꯐꯣꯟꯁꯦ ꯑꯃꯃꯝ ꯄꯥꯏꯔꯦ, ꯑꯃꯃꯝ ꯄꯥꯏꯔꯤꯁꯤꯅ ꯅꯨꯄꯥꯁꯤꯅ ꯊꯕꯛ ꯆꯠꯊꯣꯛꯈ꯭ꯔꯒ ꯃꯥꯅ ꯌꯨꯝꯗ ꯂꯩꯍꯧꯔꯒ ꯀꯗꯥꯏ ꯌꯧꯔꯛꯑꯒꯦ, ꯑꯩ ꯄꯣꯠ ꯑꯃ ꯀꯩ ꯑꯃ ꯇꯞꯅꯤꯡꯕ, ꯑꯗꯨꯃꯥꯏꯅ ꯑꯃꯃꯝ ꯄꯥꯏꯅꯕꯗꯒꯤꯀꯣ, ꯃꯤꯅ ꯄꯥꯏꯅꯔꯤꯕ FB ꯑꯗꯒꯤ ꯀꯔꯤ ꯀꯔꯥꯁꯦ ꯃꯥꯁꯦ ꯈꯔ ꯄꯥꯏꯔꯛꯑꯦ꯫ ꯄꯥꯏꯔꯛꯄꯗꯒꯤ ꯑꯗꯨꯝ ꯅꯨꯄꯥꯁꯦ ꯈꯪꯅꯈꯤꯕ ꯖꯥꯠꯅꯤ꯫ ꯁꯤꯃꯛꯅ ꯐꯣꯟꯗꯒꯤ ꯅꯨꯄꯥ ꯈꯪꯅꯗꯅ ꯂꯩꯁꯥꯕꯤ ꯁꯥꯗꯅ ꯇꯧꯕꯗꯤ ꯅꯠꯇꯕ ꯃꯥꯒꯤꯅ꯫ ꯃꯥꯁꯦ ꯌꯥꯝ ꯀꯦꯌꯦꯕꯀꯣ ꯅꯨꯄꯤꯁꯦ꯫ ꯁꯅꯥ ꯂꯨꯄꯥ ꯑꯁꯦꯡꯕꯗꯤ ꯃꯥ ꯁꯤꯕ ꯉꯝꯗꯦ, ꯃꯔꯝꯗꯤ ꯃꯄꯥꯝ ꯌꯥꯝꯅ ꯂꯥꯏꯔꯔꯦ, ꯑꯗꯒꯤ ꯄ꯭ꯂꯁ ꯃꯥꯒꯤ ꯃꯄꯨꯔꯣꯏꯕꯁꯤ ꯑꯩꯈꯣꯏꯒꯤ ꯆꯦꯛ ꯁꯨꯔꯒ ꯍꯤꯡꯖꯕꯅꯤꯅ, ꯑꯩꯈꯣꯏꯒꯤ ꯆꯦꯛ ꯁꯨꯕꯁꯦ ꯄꯩꯁꯥ ꯃꯌꯥꯝ ꯃꯌꯥꯝ ꯄꯥꯏꯕꯁꯨ ꯂꯩꯗꯅꯀꯣ꯫ ꯑꯗꯣ ꯈꯤꯇꯪ ꯆꯥꯅꯕꯁꯨ ꯑꯉꯥꯡꯒꯤꯁꯨ ꯂꯣꯏꯅꯃꯛ ꯃꯥꯅ ꯍꯣꯠꯅꯕ, ꯃꯄꯥꯝꯗꯩꯁꯨ ꯃꯇꯦꯡ ꯑꯝꯇ ꯂꯩꯇꯕ, ꯑꯗꯒꯤ ꯐꯪꯉꯛꯏꯕ ꯁꯦꯜꯗꯨꯁꯨ ꯃꯥꯅ ꯃꯔꯨꯞꯀ ꯌꯥꯎꯁꯟꯗꯅ ꯇꯨꯡꯁꯟꯒꯦ ꯍꯥꯏꯕ ꯈꯪꯗꯕ, ꯑꯗꯨꯝ ꯐꯪꯉꯛꯄ ꯅꯨꯄꯥꯗꯨꯒꯤ ꯐꯪꯉꯛꯏꯕ ꯁꯦꯜ ꯈꯔꯗꯨꯅꯅꯦ, ꯍꯦꯟꯖꯥꯡ ꯑꯍꯥꯎꯕ ꯈꯔ ꯆꯥꯊꯣꯛ, ꯑꯗꯒꯤ ꯃꯥꯒꯤ ꯀ꯭ꯋꯥ ꯅꯨꯡ ꯇꯂꯞ ꯈꯔ ꯆꯥꯊꯣꯛ, ꯑꯗꯩ ꯃꯥꯅꯁꯨ ꯐꯤꯁꯥ ꯂꯣꯟꯁꯥ ꯇꯧꯔꯒ ꯃꯄꯨꯔꯣꯏꯕꯒꯤ ꯃꯇꯦꯡ ꯄꯥꯡꯒꯦꯁꯨ ꯈꯟꯗꯕ, ꯄꯪꯂꯩꯗ ꯂꯩꯊꯣꯛꯄ꯫ ꯄꯪꯂꯩꯗ ꯂꯩꯊꯣꯛꯑꯕꯅꯤꯅ ꯑꯩꯈꯣꯏꯒꯤ ꯂꯩꯃꯤꯟꯅꯔꯤꯕ ꯃꯇꯩꯁꯤꯡ, ꯃꯆꯦꯁꯤꯡꯅ ꯉꯥꯡꯕꯁꯤ ꯃꯥ ꯂꯧꯗꯦ꯫ ꯑꯗꯒꯤ ꯃꯥꯡꯒꯣꯜ ꯃꯇꯦꯛꯇꯨꯕꯨ ꯃꯥ ꯋꯥꯏ ꯇꯩꯅꯤ ꯈꯪꯗꯦ, ꯍꯦꯛꯇ ꯃꯌꯨꯝꯗ ꯆꯠꯂꯛꯄ ꯁꯥꯗꯥꯔꯣꯜ ꯂꯤꯆꯠ ꯁꯥꯖꯠꯇꯣ ꯑꯗꯨꯝ ꯀꯨꯁꯤꯔꯥꯁꯤ ꯇꯧꯔꯒ ꯂꯩꯕꯗꯣ, ꯃꯥꯡꯒꯣꯜ ꯑꯃ ꯋꯥꯏ ꯇꯩꯅꯤ ꯈꯪꯗꯦ, ꯙꯨꯞ ꯑꯃ ꯊꯥꯅꯤ ꯍꯥꯏꯕꯗꯨꯃ ꯃꯉꯣꯟꯗ ꯂꯩꯇꯦ꯫ ꯌꯥꯝꯅ ꯃꯑꯣꯡ ꯑꯃꯗ ꯍꯤꯡꯕ ꯅꯨꯄꯤꯅꯦꯕ꯫ ꯑꯗꯨꯒ ꯑꯁ꯭ꯋꯥꯏꯐꯥꯎ ꯆꯠꯄꯗꯗꯤ ꯑꯩꯈꯣꯏ ꯀꯣꯇꯦꯛ ꯍꯥꯏꯗꯅ, ꯀꯣꯇꯦꯛꯀꯤ ꯃꯈꯜ ꯃꯈꯜ ꯌꯥꯝ ꯁꯤꯕ, ꯀꯣꯇꯦꯛꯀꯤ ꯃꯈꯜ ꯃꯈꯜ ꯁꯤꯖꯤꯟꯕ, ꯑꯗꯒꯤ ꯐꯤ ꯅꯨꯡ ꯃꯤꯅ ꯂꯩꯅꯔꯤꯕ ꯁꯨꯠ ꯁꯨꯔꯥ, ꯑꯩꯈꯣꯏ ꯃꯧꯗꯤ, ꯑꯩꯈꯣꯏ ꯃꯧꯅ ꯍꯧꯖꯤꯛꯀꯥꯟ ꯌꯥꯝ ꯐꯖꯩꯅ ꯈꯟꯖꯕꯁꯦ, ꯑꯩꯈꯣꯏ ꯃꯩꯇꯩꯒꯤꯗꯗꯤ ꯐꯤ ꯐꯅꯦꯛꯀ ꯐꯤꯒꯁꯦ ꯁꯨꯠ ꯇꯧꯕꯁꯦ ꯌꯥꯝ ꯐꯖꯩꯗꯅꯀꯣ꯫ ꯑꯗꯨꯃꯥꯏꯅ ꯐꯖꯩ ꯀꯥꯏꯅꯒ ꯈꯜꯂꯒ ꯃꯥꯁꯦ ꯑꯗꯨꯒꯨꯝꯕ ꯐꯤꯔꯣꯜꯁꯤꯗꯤ ꯄꯪꯁꯦꯠꯇ ꯁꯦꯠꯄ, ꯃꯆꯥ ꯑꯃ ꯀꯣ ꯃꯅꯞ ꯐꯖꯅ ꯁꯤꯠꯄꯤꯒꯅꯤ, ꯃꯆꯥ ꯑꯃ ꯃꯃꯥꯏ ꯅꯤꯡꯊꯤꯖꯅ ꯇꯥꯕꯤꯒꯅꯤ꯫ ꯁꯤꯁꯤꯃ ꯈꯪꯗꯦ꯫ ꯑꯉꯥꯡ ꯁ꯭ꯀꯨꯜ ꯆꯠꯄꯗ ꯑꯉꯥꯡ ꯁ꯭ꯀꯨꯜ ꯅꯪꯅꯕ ꯆꯥꯛ ꯑꯁꯥꯕ ꯆꯥꯛꯈꯣꯝꯇꯪ ꯊꯣꯡꯉꯒ ꯏꯆꯥꯁꯤꯡꯁꯦ ꯏꯟꯕꯤꯔꯒ ꯊꯥꯗꯣꯛꯈꯤꯅꯤ ꯈꯪꯗꯕ꯫ ꯌꯥꯍꯧꯔꯛꯑꯅꯤꯗꯅ, ꯍꯦꯛ ꯌꯥꯍꯧꯔꯛꯄꯒ ꯍꯣꯇꯦꯜꯗꯒꯤ ꯇꯜ ꯂꯨꯄꯥ 10ꯒꯤ 20ꯒꯤ ꯂꯧꯔꯨꯔꯅꯤ, ꯅꯆꯤꯟ ꯅꯅꯥꯎ ꯌꯦꯟꯅ ꯌꯦꯟꯅ ꯆꯥꯃꯤꯟꯅꯔꯣ, ꯆꯥꯃꯤꯟꯅꯔꯅꯤ꯫ ꯑꯗꯩ ꯃꯄꯨꯔꯣꯏꯕꯅ ꯑꯃꯨꯛ ꯑꯩꯈꯣꯏꯒꯤ ꯊꯕꯛ ꯆꯠꯈ꯭ꯔꯅꯤꯀꯣ, ꯆꯥꯛ ꯉꯟ ꯆꯥꯔ ꯆꯠꯄ ꯆꯠꯄ, ꯑꯗꯩ ꯆꯥꯛ ꯆꯥꯗꯅ ꯆꯠꯄꯅ ꯆꯠꯄꯀꯣ, ꯑꯗꯨꯃꯥꯏꯅ ꯆꯠꯈ꯭ꯔꯅꯤ꯫ ꯑꯗꯩ ꯃꯥꯅ ꯑꯗꯨꯝ ꯑꯩ ꯍꯧꯒꯠꯅꯤꯡꯕ ꯃꯇꯝꯗ ꯑꯗꯨꯝ ꯍꯧꯒꯠꯀꯅꯤ, ꯑꯩ ꯏꯄꯨꯔꯣꯏꯕ ꯊꯕꯛ ꯆꯠꯈ꯭ꯔꯦꯅ ꯑꯗꯨꯃꯥꯏꯅ ꯈꯟꯗꯣꯛꯄ ꯅꯨꯄꯤ꯫ ꯑꯗꯩ ꯑꯉꯥꯡꯁꯤꯡꯒꯤ ꯐꯤꯔꯣꯜꯁꯦ ꯅꯤꯡꯊꯤꯖꯅ ꯍꯩꯅꯤꯡ ꯅꯨꯃꯤꯠꯇꯅ ꯁꯤꯠ ꯅꯥꯟ ꯁꯨꯗꯣꯛꯀꯅꯤꯀꯣ, ꯍꯩꯅꯤꯡꯗꯕ ꯅꯨꯃꯤꯠꯇꯅ ꯃꯆꯤ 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 ꯇꯥꯔ ꯂꯩꯕ꯫ ꯁꯨꯃꯥꯡ ꯅꯥꯄꯤ ꯐꯣꯏꯗꯠꯀꯅꯤ ꯈꯪꯗꯦ, ꯍꯤꯡꯒꯣꯜ ꯃꯇꯠ ꯑꯃ ꯂꯩꯔꯤꯗꯨ ꯀꯣꯏꯒꯅꯤ ꯈꯪꯗꯦ꯫ ꯃꯥꯒꯤꯕꯨ ꯃꯥꯅ ꯊꯣꯡꯉꯤꯕ ꯆꯥꯛ ꯏꯁꯤꯡꯗꯣ ꯂꯣꯏꯁꯤꯜꯂꯝꯃꯒ ꯀꯣ, ꯊꯝꯃꯝꯃꯒ, ꯃꯄꯨꯔꯣꯏꯕꯒꯤ ꯁꯔꯨꯛ ꯊꯤꯗꯣꯛꯑꯝꯃ, ꯃꯆꯥꯁꯤꯡꯒꯤ ꯁꯔꯨꯛ ꯊꯤꯗꯣꯛꯑꯝꯃꯒ, ꯃꯥꯅ ꯀ꯭ꯋꯥ ꯃꯇꯞ ꯑꯃ ꯆꯥꯔꯒ, ꯁꯣꯀꯥ ꯁꯥꯟꯅꯕ, ꯑꯗꯩ ꯍꯥꯎꯁꯤ ꯂꯥꯎꯕꯀꯣ, ꯍꯥꯎꯁꯤ ꯂꯥꯎꯕ ꯆꯠꯄ꯫ ꯑꯗꯨꯒ ꯅꯨꯃꯤꯠ ꯇꯥꯔꯦ, ꯌꯥꯆꯪꯉꯛꯑꯦ ꯍꯥꯏꯔꯀꯥꯟꯗ ꯍꯜꯂꯛꯄ꯫ ꯁꯨꯃꯥꯏꯅ ꯂꯦꯜꯂꯛꯑꯦꯕꯀꯣ ꯍꯧꯖꯤꯛꯀꯤ ꯅꯨꯄꯤꯁꯤꯒꯤ ꯄꯨꯟꯁꯤꯁꯦ꯫ ꯃꯥꯅ ꯆꯦꯜꯂꯤꯕ ꯅꯨꯄꯥꯁꯤꯅ ꯀꯃꯥꯏꯅ ꯈꯪꯅꯈꯤꯕꯅꯣ ꯍꯥꯏꯕ ꯃꯇꯝꯁꯤꯗ, ꯑꯩꯈꯣꯏꯒꯤ ꯃꯣꯏꯒꯤ ꯑꯗꯨꯋꯥꯏꯗꯨꯗ ꯑꯩꯈꯣꯏꯒꯤ ꯀꯔꯤ, ꯆꯤꯟꯗꯗꯤ ꯂꯩ ꯍꯥꯏꯕ, ꯀꯩꯅꯣ, ꯍꯞꯇꯥ ꯂꯧꯕꯤ ꯍꯥꯏꯀꯣ꯫ ꯍꯞꯇꯥ ꯂꯧꯕꯤꯁꯦ ꯂꯧꯕꯖꯥꯠꯅꯤꯗ꯫ ꯍꯞꯇꯥ ꯂꯧꯕꯤꯁꯦ ꯂꯧꯕꯗꯒꯤ ꯃꯣꯏꯒꯤ ꯕꯦꯡꯀꯤꯀꯣ ꯃꯤꯒ ꯋꯥꯔꯤ ꯁꯥꯟꯅꯕ ꯈꯣꯠꯄ ꯇꯧꯕꯗꯒꯤ ꯁꯨꯝ ꯈꯪꯅꯈꯤꯕ, ꯈꯪꯅꯈꯤꯕꯗꯒꯤ ꯍꯧꯖꯤꯛꯀꯤ ꯅꯨꯄꯥꯁꯦ ꯁꯤꯁꯤꯅ ꯀꯃꯥꯏꯅ ꯇꯧꯔꯤꯅꯣ ꯍꯥꯏ ꯀꯥꯟꯗ, ꯍꯧꯖꯤꯛꯀꯤ ꯅꯨꯄꯤꯁꯤꯒ ꯃꯥ ꯈꯪꯅꯕ ꯅꯠꯇꯦꯕ꯫ ꯑꯉꯥꯡ ꯑꯍꯨꯝꯁꯤꯒꯤ ꯃꯃꯥꯁꯤꯒ ꯃꯥꯅ ꯆꯦꯜꯂꯤꯕ ꯅꯨꯄꯥꯁꯤꯒ ꯃꯣꯏꯕꯥꯅꯤ ꯍꯥꯟꯅ ꯁꯛꯈꯪ ꯃꯥꯏꯈꯪꯅꯕ ꯅꯠꯇꯦꯕꯀꯣ꯫ ꯑꯇꯣꯞꯄ ꯃꯣꯏꯒꯤ ꯍꯞꯇꯥ ꯂꯧꯃꯤꯟꯅꯕ ꯃꯧꯁꯤꯡꯅ ꯍꯥꯟꯅ ꯈꯪꯅꯖꯕ ꯃꯔꯤ ꯃꯇꯥ ꯑꯃ ꯊꯣꯛꯄꯖꯥꯠꯅꯤ꯫ ꯊꯣꯛꯄꯗꯒꯤ ꯃꯥꯒꯤ ꯈꯪꯅꯕ ꯑꯃ ꯂꯩ, ꯑꯗꯨ ꯈꯪꯅꯕꯗ ꯍꯥꯏꯔꯒꯗꯤ ꯍꯞꯇꯥꯒꯤ ꯁꯤꯁꯦ ꯁꯦꯜ ꯈꯔ ꯌꯥꯝꯅ ꯂꯧꯕ ꯌꯥꯅꯤ ꯈꯣꯠꯄ ꯌꯥꯅꯤꯅ ꯍꯥꯏꯅꯕꯗꯒꯤ ꯈꯪꯅꯈꯤꯕ, ꯑꯗꯨꯗꯒꯤ ꯅꯝꯕꯔ ꯂꯩꯅꯈꯤꯕ꯫ ꯑꯗ ꯗꯥꯎꯗꯨꯅꯀꯣ, ꯀꯌꯥꯃꯨꯛ ꯌꯥꯝꯅ ꯃꯣꯏꯕꯥꯅꯤꯒꯤ ꯗꯥꯎ ꯍꯥꯏꯇꯥꯔꯦꯅꯦ, ꯍꯧꯖꯤꯛꯀꯤ ꯑꯉꯥꯡ ꯑꯍꯨꯝꯁꯤꯒꯤ ꯃꯃꯥꯁꯦ, ꯃꯥꯅ ꯆꯦꯜꯂꯤꯕ ꯅꯨꯄꯥꯁꯦ, ꯃꯥꯁꯨ ꯅꯨꯄꯤꯗ ꯌꯥꯝ ꯆꯣꯞꯆꯕꯀꯣ꯫ ꯅꯍꯥꯟꯋꯥꯏ ꯑꯗꯨꯝ ꯄꯥꯈꯪ ꯁꯥꯔꯒ ꯂꯩꯁꯥꯕꯤ ꯈꯔ ꯀꯣꯏꯔꯝ, ꯑꯗꯩ ꯃꯤꯅ ꯈꯔ ꯈꯨꯕꯥꯡ ꯊꯥꯕꯤꯔꯝ, ꯃꯤꯒꯤ ꯃꯧ ꯅꯍꯥ ꯈꯔ ꯌꯦꯡꯉꯨꯀꯣ, ꯀꯥꯇꯨ ꯀꯥꯔꯟ ꯈꯔ ꯇꯧꯔꯨꯕꯒꯤ ꯃꯤꯅ ꯈꯔ ꯊꯤꯅ ꯐꯨꯔꯛ, ꯑꯗꯒꯤ ꯃꯧ ꯅꯍꯥ ꯈꯔ ꯑꯗꯨꯝ ꯈꯤꯇꯪ ꯂꯥꯡꯐꯥꯡ ꯇꯧꯕ ꯃꯤꯅ ꯈꯔ ꯀꯣꯏꯅꯔꯝ ꯀꯥꯏꯅꯈꯤ꯫ ꯁꯨꯃꯥꯏꯅ ꯌꯥꯝꯅ ꯃꯊꯣꯡ ꯌꯥꯝ ꯆꯥꯗꯕ, ꯃꯥꯒꯤ ꯅꯨꯄꯤ, ꯃꯥꯒꯤ ꯃꯆꯥ ꯅꯨꯡꯁꯤꯕ ꯈꯪꯗꯕ ꯅꯨꯄꯥ ꯑꯃꯅꯦꯕ꯫ ꯉꯥꯏꯍꯥꯛ ꯉꯥꯏꯍꯥꯛꯀꯤ ꯑꯄꯥꯝꯕꯀꯣ, ꯑꯩꯈꯣꯏ ꯁꯥꯒꯤ ꯂꯤꯆꯠꯇꯣ ꯍꯥꯏꯇꯥꯔꯦꯅꯦ, ꯑꯗꯨꯒꯤ ꯑꯄꯥꯝꯕꯗꯨꯗ ꯐꯥꯎꯖꯔꯒ ꯑꯗꯨꯅ ꯄꯨꯟꯁꯤꯅꯤ, ꯄꯨꯟꯁꯤꯔꯣꯟꯅꯤ ꯀꯥꯏꯅꯒ ꯈꯜꯂꯒ ꯍꯤꯡꯖꯕ ꯃꯤꯗꯥꯅꯦꯕ꯫ ꯅꯨꯄꯥꯁꯤꯡꯒꯤꯗꯤ ꯑꯃ ꯍꯥꯏꯅꯩꯗꯅꯀꯣ, ꯅꯨꯄꯤꯗꯁꯨ ꯍꯥꯏꯅꯩ, "ꯁꯤ ꯄꯨꯟꯁꯤꯔꯣꯟꯅꯤ ꯀꯩꯅꯣ" ꯀꯥꯏꯅꯒ꯫ ꯑꯗꯨꯝ ꯄꯨꯟꯁꯤꯔꯣꯟꯗꯣ ꯈꯣꯡꯄꯥꯡ ꯀꯥꯎꯅꯤꯡꯗ꯭ꯔꯅꯦꯀꯣ꯫ ꯑꯗꯨꯒꯨꯝꯕ ꯅꯨꯄꯥ ꯑꯃꯈꯛꯅꯤ꯫ ꯁꯤꯗꯒꯤ ꯃꯣꯏꯅꯤꯁꯦ ꯐꯣꯟ ꯅꯝꯕꯔ ꯂꯩꯅꯈꯤꯕꯗꯒꯤ ꯋꯥꯔꯤ ꯈꯔ ꯈꯔ ꯁꯥꯟꯅꯩ꯫ ꯏꯆꯝ ꯆꯝꯅ ꯁꯥꯟꯅꯔꯝꯕꯗꯒꯤ ꯅꯛꯁꯟꯅꯔꯦꯀꯣ, ꯄꯥꯈꯪ ꯂꯩꯁꯥꯕꯤꯒꯤ ꯇꯥꯏꯞꯇ ꯑꯩꯈꯣꯏ ꯅꯛꯁꯟꯅꯔꯦ, ꯅꯨꯡꯁꯤꯅꯔꯦ ꯍꯥꯏꯕꯒꯤ ꯃꯑꯣꯡ ꯑꯃ ꯇꯧꯕ꯫ ꯇꯧꯔꯤꯁꯤꯅ ꯅꯨꯄꯥꯁꯤꯅꯁꯨ ꯅꯨꯄꯤ ꯆꯣꯞꯄ ꯑꯣꯏꯕꯅꯤꯅ ꯌꯥꯕ꯭ꯔꯥ ꯌꯥꯕ꯭ꯔꯥ ꯍꯥꯏꯅ ꯌꯦꯡꯉꯛꯄ꯫ ꯌꯥꯕ ꯑꯣꯏꯔꯒꯗꯤ ꯑꯩ ꯆꯥꯟꯁ ꯌꯦꯡꯉꯒꯦ, ꯌꯥꯗꯕ ꯑꯣꯏꯔꯗꯤ ꯑꯩ ꯇꯣꯛꯈꯤꯒꯦ꯫ ꯑꯗꯩ ꯅꯨꯄꯤꯁꯤꯅ ꯑꯃꯨꯛ ꯀꯃꯥꯏꯅ ꯇꯧꯕ ꯅꯨꯄꯤꯅꯣ ꯍꯥꯏꯕ ꯃꯇꯝꯗ, ꯁꯤꯁꯤꯃꯗꯤꯀꯣ, ꯅꯨꯄꯥꯁꯤꯃꯗꯤ ꯑꯩ ꯌꯦꯡꯉꯒꯦ, ꯑꯗꯨꯒ ꯃꯉꯣꯟꯗ ꯂꯩꯒꯦꯃꯛꯇꯤ ꯈꯜꯂꯝꯕ꯭ꯔꯥ ꯈꯜꯂꯝꯗ꯭ꯔꯕ꯭ꯔꯥ ꯑꯗꯨꯗꯤ ꯑꯩꯈꯣꯏꯅ ꯈꯪꯗꯦ꯫ ꯑꯗꯨꯗꯨꯒ ꯄꯩꯁꯥ ꯈꯔ ꯂꯧꯊꯣꯛꯀꯦ, ꯍꯥꯏꯗꯤ ꯋꯥꯗꯅ ꯁꯦꯟ ꯇꯥꯅꯤꯡꯕꯗꯣ, ꯉꯁꯥꯏꯒꯤ ꯃꯥꯗꯤ ꯁꯣꯀꯥ ꯁꯥꯟꯅꯅꯕ ꯄꯩꯁꯥ, ꯑꯗꯒꯤ ꯍꯥꯎꯁꯤ ꯀꯛꯅꯕ ꯄꯩꯁꯥ, ꯑꯗꯨꯒꯤ ꯄꯩꯁꯥꯗꯣ ꯈꯤꯇꯪ ꯈꯦꯠꯇꯣꯛꯀꯦ ꯍꯥꯏꯅ ꯐꯥꯔꯁꯇ ꯑꯗꯨꯃꯥꯏꯅ ꯈꯜꯂꯝꯒꯗꯕ ꯃꯥꯜꯂꯤ꯫ ꯁꯤꯅ ꯑꯩꯒꯤ ꯑꯣꯏꯕ ꯋꯥꯈꯜꯂꯣꯟꯅꯤ꯫ ꯑꯗꯨꯗꯒꯤ ꯀꯣꯏꯅꯈꯤꯕ, ꯃꯥꯒꯤ ꯃꯥꯒꯤ ꯋꯥꯈꯜꯂꯣꯟ ꯑꯃꯃꯝꯗ ꯁꯤꯗꯒꯤ ꯀꯣꯏꯅꯔꯦ, ꯅꯨꯡꯁꯤꯅꯔꯦ, ꯂꯣꯟꯅ ꯂꯣꯟꯅ ꯃꯔꯤꯁꯦ ꯂꯩꯅꯔꯦꯀꯣ꯫ ꯃꯄꯨꯔꯣꯏꯕꯁꯤꯅꯗꯤ ꯈꯪꯗ꯭ꯔꯦ꯫ ꯃꯄꯨꯔꯣꯏꯕ ꯂꯩꯇꯕ ꯃꯇꯝꯗꯅ ꯁꯛꯂꯣꯟ ꯑꯃ, ꯃꯄꯨꯔꯣꯏꯕꯅ ꯌꯨꯝꯗ ꯂꯩꯕ ꯃꯇꯝꯗꯅ ꯁꯛꯂꯣꯟ ꯑꯃ, ꯅꯨꯄꯤꯒꯤ ꯁꯛꯂꯣꯟ꯫ ꯅꯨꯄꯤꯒꯤ ꯁꯛꯂꯣꯟ ꯍꯥꯏꯔꯦꯗꯅ, ꯅꯨꯄꯥꯒꯤ ꯁꯛꯂꯣꯟꯗꯤ ꯃꯥꯒꯤ ꯅꯨꯄꯤꯅ ꯈꯔ ꯃꯈꯩꯗꯤ ꯈꯪꯕ ꯉꯝꯕꯅꯦꯕ꯫ ꯑꯗꯨꯒ ꯅꯨꯄꯤ ꯑꯣꯏꯕꯤꯒꯤ ꯁꯛꯂꯣꯟꯗꯤꯀꯣ, ꯃꯁꯦ ꯑꯩꯈꯣꯏ ꯅꯨꯄꯤ ꯑꯣꯏꯕꯤꯗ ꯏꯁꯣꯔꯅ ꯄꯤꯊꯣꯔꯛꯄ ꯈꯨꯗꯣꯜ ꯍꯥꯏꯒꯗ꯭ꯔꯥ, ꯅꯨꯄꯤ ꯑꯣꯏꯕꯤꯒꯤ ꯁꯛꯂꯣꯟꯗꯤ ꯅꯨꯄꯥꯅ ꯗꯥꯏꯔꯦꯛ ꯁꯤꯁꯤꯃꯛꯅꯤ ꯍꯥꯏꯕ ꯉꯝꯗꯕꯅꯦꯕ꯫ ꯅꯨꯄꯤꯁꯤꯅ ꯈꯪꯉꯁꯅꯨ ꯍꯥꯏꯅ ꯎꯠꯊꯣꯛꯈꯤꯕ ꯑꯣꯏꯔꯗꯤ ꯈꯪꯒꯅꯤ, ꯑꯗꯨꯒ ꯅꯨꯄꯤꯁꯤꯅ "ꯑꯩ ꯎꯠꯂꯔꯣꯏꯀꯣ" ꯍꯥꯏꯗꯤ ꯅꯨꯄꯤ ꯑꯣꯏꯕꯤꯒꯤ ꯑꯋꯥꯕ ꯑꯣꯏꯔꯣ, ꯑꯗꯒꯤ ꯅꯨꯡꯉꯥꯏꯇꯕ ꯑꯣꯏꯔꯣ, ꯈ꯭ꯋꯥꯏꯗꯒꯤ ꯅꯨꯡꯉꯥꯏꯕ ꯑꯣꯏꯔꯣ, ꯎꯠꯂꯔꯣꯏ ꯈꯟꯈ꯭ꯔꯗꯤ ꯅꯨꯄꯥꯅ ꯈꯔ ꯈꯪꯕꯗꯤ ꯋꯥꯠꯄꯅꯦꯕ꯫ ꯁꯨꯃꯥꯏꯅ ꯇꯧꯗꯅ ꯅꯨꯄꯤꯁꯦ ꯃꯥꯁꯦ ꯃꯐꯤ ꯃꯔꯣꯟ ꯅꯥꯟꯅ ꯅꯥꯟꯅ ꯁꯦꯠꯂꯒ ꯅꯨꯄꯥꯁꯤꯒ ꯎꯅꯕ ꯆꯠꯂꯦ, ꯎꯅꯕ ꯊꯣꯛꯑꯦ꯫ ꯂꯝꯁꯦ ꯂꯥꯞꯅ ꯂꯥꯞꯅ ꯊꯥꯅꯔꯦꯀꯣ꯫ ꯌꯨꯝ ꯑꯃꯒꯤ ꯃꯧ ꯑꯣꯏꯕꯤꯒꯤꯀꯣ ꯂꯤꯆꯠ ꯁꯥꯖꯠ ꯆꯠꯇꯗꯅ ꯍꯨꯔꯥꯟꯕꯤ ꯑꯃꯒꯤ ꯂꯤꯆꯠ ꯁꯥꯖꯠ ꯆꯠꯂꯒ ꯃꯥꯁꯨ ꯊꯣꯛꯎꯔꯦ, ꯎꯅꯔꯨꯔꯦ꯫ ꯑꯗꯩ ꯑꯃ ꯅꯨꯄꯥꯗꯨꯁꯨꯀꯣ ꯐꯠꯇꯕ ꯂꯤꯆꯠꯇꯨꯒ ꯂꯣꯏꯅꯅ ꯍꯨꯔꯥꯟꯕ ꯑꯃꯒꯤ ꯁꯛꯂꯣꯟ ꯂꯧꯔꯒ ꯃꯣꯏꯕꯥꯅꯤꯒꯤ ꯑꯣꯏꯕ ꯑꯩꯈꯣꯏꯒꯤ ꯁꯪꯁꯥꯔ ꯑꯃꯗ ꯂꯩꯔꯦ꯫ ꯑꯗꯨꯕꯨ ꯍꯨꯔꯥꯟꯕꯒꯤ ꯇꯔꯥꯅꯤ ꯃꯄꯨꯒꯤ ꯅꯣꯡꯃ ꯍꯥꯏꯗꯨꯅꯤ꯫ ꯂꯥꯏꯕꯛ ꯊꯤꯕ ꯊꯧꯗꯣꯛ ꯑꯃꯗꯒꯤ ꯃꯣꯏꯕꯥꯅꯤꯁꯤ ꯆꯦꯜꯂꯦ꯫ ꯆꯦꯟꯈ꯭ꯔꯦꯀꯣ, ꯅꯨꯄꯤꯁꯤꯁꯨ ꯆꯦꯟꯈ꯭ꯔꯦ, ꯅꯨꯄꯥꯁꯤꯁꯨ ꯂꯣꯠꯈ꯭ꯔꯦ, ꯃꯇꯝ ꯈꯔꯒꯤ ꯑꯣꯏꯅ ꯂꯣꯠꯈ꯭ꯔꯦ꯫ ꯑꯗꯩ ꯁꯣꯝ ꯅꯥꯀꯟꯗꯅ ꯑꯃꯨꯛ ꯀꯃꯥꯏꯅ ꯇꯧꯔꯤ? ꯍꯧꯖꯤꯛꯀꯤ ꯏꯃꯨꯡꯁꯦ ꯀꯥꯡꯈꯣꯡ ꯆꯥꯏꯔꯦꯀꯣ꯫ ꯑꯉꯥꯡ ꯑꯍꯨꯝꯁꯤꯒꯤ ꯃꯄꯥꯁꯤ ꯃꯥꯁꯦ ꯇꯧꯐꯝ ꯑꯃ ꯈꯪꯗ꯭ꯔꯦ꯫ ꯑꯉꯥꯡꯁꯤꯡꯗꯨꯅ ꯑꯃꯨꯛ ꯌꯥꯝ ꯆꯥꯎꯈꯤꯕ, ꯒ꯭ꯌꯥꯟ ꯂꯣꯏ ꯇꯥꯈꯤꯕ ꯑꯣꯏꯔꯗꯤ ꯈꯔ ꯑꯃ ꯐꯕ, ꯑꯉꯥꯡ ꯅꯨꯄꯤ ꯑꯅꯤꯗꯨꯕꯨꯗꯤ ꯈꯔ ꯒ꯭ꯌꯥꯟ ꯇꯥꯏ, ꯑꯗꯨꯒ ꯑꯉꯥꯡ ꯑꯇꯣꯝꯕꯁꯤꯗꯤ ꯑꯍꯤꯡ ꯑꯍꯤꯡꯗ ꯃꯃꯥ ꯊꯤꯔ ꯊꯤꯔ ꯀꯞꯄꯗꯣ, ꯃꯃꯥ ꯊꯤꯔ ꯊꯤꯔ ꯀꯞꯄꯦ꯫ ꯃꯄꯥꯗꯨꯅ ꯁꯥꯎꯔꯕꯅꯤꯅ ꯑꯩꯈꯣꯏ ꯍꯤꯗꯥꯛ ꯀꯩꯀꯥ ꯈꯤꯇꯪ ꯊꯛꯆꯜꯂꯛꯑꯕꯅꯤꯅ ꯑꯉꯥꯡꯗꯨ ꯗꯝ ꯗꯝ ꯐꯨꯕꯤꯔꯦ꯫ ꯊꯪꯅꯕ ꯃꯆꯦ, ꯀꯩꯅꯣꯁꯤꯡ, ꯃꯇꯩꯃꯁꯤꯡ ꯑꯗꯒꯤ ꯃꯌꯥꯝꯕꯁꯤꯡꯅꯗꯤ ꯉꯥꯡꯉꯦ, "ꯅꯪꯅ ꯀꯔꯤꯒꯤꯅꯣ ꯑꯉꯥꯡꯗ ꯑꯗꯨꯃꯥꯏꯅ ꯇꯥꯏꯅꯔꯤꯗꯣ ꯈꯣꯠꯂꯤꯗꯣꯅ?" ꯑꯗꯨꯕꯨ ꯃꯆꯥꯅꯤ ꯐꯨꯗꯣꯛꯈ꯭ꯔꯒ ꯑꯃꯨꯛ ꯅꯨꯡꯉꯥꯏꯕꯗꯤ ꯅꯠꯇꯦ꯫ ꯃꯥꯁꯨ ꯈꯜꯂꯤꯀꯣ, ꯍꯧꯖꯤꯛꯀꯤ ꯑꯉꯥꯡ ꯑꯍꯨꯝꯁꯤꯒꯤ ꯃꯄꯥꯁꯤꯁꯨ, "ꯅꯨꯄꯤꯕꯨ ꯅꯊꯟꯗ꯭ꯔ ꯅꯪꯉꯣꯟꯗ ꯑꯃ ꯍꯦꯟꯕ ꯑꯃ ꯑꯩꯁꯨ ꯂꯧꯔꯒ ꯂꯩꯒꯦꯅ" ꯃꯥꯒꯤ ꯋꯥꯈꯜꯁꯤꯁꯨ ꯆꯨꯈ꯭ꯔꯦ꯫ ꯁꯤꯗꯩ ꯃꯥꯁꯨ ꯑꯩꯈꯣꯏꯒꯤ ꯅꯥꯝꯃ ꯍꯥꯡꯕ ꯌꯥꯗꯦꯒꯤ ꯋꯥꯈꯜꯗ ꯑꯗꯨꯝ ꯊꯤꯔ ꯊꯤꯔꯒ ꯂꯩꯈ꯭ꯔꯦ꯫ ꯑꯗꯣ ꯑꯁꯣꯝꯗꯅ ꯑꯃꯨꯛ ꯀꯃꯥꯏꯅ ꯇꯧꯔꯤ? ꯉꯁꯥꯏꯒꯤ ꯑꯉꯥꯡ ꯑꯍꯨꯝꯁꯤꯒꯤ ꯃꯃꯥ ꯆꯦꯜꯂꯤꯕ ꯅꯨꯄꯥꯗꯣ, ꯃꯥꯒꯤ ꯅꯨꯄꯤꯗꯣ, ꯃꯥꯗꯤ ꯑꯩꯈꯣꯏꯒꯤ ꯃꯆꯥꯁꯦ ꯑꯗꯨꯝ ꯁꯦꯟꯅꯔꯒ ꯂꯩ꯫ ꯃꯥ ꯍꯥꯟꯅꯗꯒꯤ ꯃꯥꯒꯤ ꯃꯄꯨꯔꯣꯏꯕꯅ ꯃꯉꯣꯟꯗ ꯉꯥꯡꯕ, ꯆꯩꯕ, ꯐꯨꯕ ꯃꯌꯥꯝ ꯑꯃ ꯇꯧꯏꯀꯣ, ꯍꯥꯏꯗꯤ ꯅꯨꯄꯤ ꯑꯇꯣꯞꯄ ꯀꯣꯏꯔꯕꯅꯤꯅ꯫ ꯑꯗꯨꯕꯨ ꯃꯥ ꯃꯆꯥꯒꯤꯗꯃꯛꯇ ꯈꯜꯂꯒ ꯍꯤꯡꯉꯦꯕꯀꯣ꯫ ꯃꯆꯥꯒꯤꯗꯃꯛꯇ ꯈꯜꯂꯒ ꯑꯄꯥꯝꯕ ꯀꯜꯂꯛꯄ ꯀꯔꯤꯝꯇ ꯐꯥꯎꯗꯅ, "ꯑꯩ ꯃꯧ ꯑꯃꯅꯤꯀꯣ, ꯑꯩ ꯏꯆꯥꯒꯤꯗꯃꯛꯇ ꯈꯜꯂꯒ ꯑꯩ ꯍꯤꯡꯗꯕ ꯌꯥꯗꯦꯀꯣ" ꯈꯜꯂꯒ ꯆꯞ ꯌꯨꯡꯅ ꯂꯦꯞꯄꯒ ꯃꯥꯗꯤ ꯂꯩꯈ꯭ꯔꯦ꯫ ꯊꯦꯡꯅꯕ ꯃꯤ ꯌꯥꯎꯏꯀꯣ, ꯑꯩꯈꯣꯏꯒꯤ ꯂꯩꯀꯥꯏꯒꯤ ꯃꯤꯁꯤꯡꯁꯤꯅ ꯍꯧꯖꯤꯛꯀꯤ ꯑꯉꯥꯡ ꯑꯍꯨꯝꯒꯤ ꯃꯃꯥꯁꯦ, ꯑꯗꯨꯒ ꯃꯥꯅ ꯆꯦꯜꯂꯤꯕ ꯅꯨꯄꯥꯁꯤꯒ ꯃꯣꯏꯗꯤ ꯑꯩꯈꯣꯏ ꯕꯖꯥꯔ ꯃꯅꯨꯡꯁꯤꯗ ꯃꯣꯏꯗꯤ ꯔꯦꯟꯇꯀꯣ ꯂꯩꯕꯖꯥꯠꯅꯤꯗ꯫ ꯑꯗ ꯂꯩꯔꯒ ꯃꯇꯝ ꯈꯔꯗꯤ ꯅꯨꯡꯉꯥꯏꯅ ꯑꯗꯨꯝ ꯄꯪꯂꯩ ꯂꯩꯔꯝꯅꯤ, ꯑꯩꯈꯣꯏꯕꯥꯅꯤꯒꯤ ꯑꯣꯏꯕ ꯁꯪꯁꯥꯔ ꯑꯃꯅꯤ ꯀꯥꯏꯅ꯫ ꯀꯌꯥꯝ ꯀꯨꯏꯅ ꯂꯩꯗꯣꯏꯅꯣ ꯍꯥꯏꯕꯗꯨꯗꯤ ꯈꯪꯕ ꯅꯠꯇꯦ꯫ ꯃꯤꯅ ꯎꯕ ꯌꯥꯎꯏ, ꯊꯦꯡꯅꯔꯛꯄ ꯌꯥꯎꯏ꯫ ꯎꯕ ꯌꯥꯎꯔꯗꯤ, ꯊꯦꯡꯅꯔꯛꯄ ꯌꯥꯎꯔꯗꯤ ꯇꯝꯃꯛꯄ ꯇꯥꯕꯅꯤ꯫ ꯇꯝꯕꯅꯤꯅ ꯑꯉꯥꯡꯁꯤꯡꯗꯨ ꯎꯕꯗꯨꯗꯀꯣ, ꯍꯣꯏ, ꯅꯨꯡꯁꯤꯗꯅꯕꯨ ꯍꯥꯏꯔꯤꯕ꯭ꯔꯥ, ꯅꯠꯇ꯭ꯔꯒ ꯑꯗꯨꯝ ꯅꯨꯡꯁꯤꯗꯕꯒꯤꯕꯨ ꯍꯥꯏꯔꯤꯕ꯭ꯔꯥ, "ꯅꯣꯏ ꯃꯥꯗꯣ ꯎꯔꯛꯏꯅꯦ"ꯒ ꯍꯥꯏ꯫ ꯑꯉꯥꯡ ꯅꯨꯄꯤ ꯃꯆꯥ ꯑꯍꯟꯁꯤꯗꯤ ꯃꯥꯗꯤ ꯅꯨꯡꯉꯥꯏꯇꯦꯕꯀꯣ, ꯏꯀꯥꯏ ꯅꯨꯡꯁꯤ ꯌꯥꯅꯕꯗꯣ, ꯁꯥꯎꯅꯤꯡꯒꯨꯝ ꯀꯩꯒꯨꯝ꯫ ꯑꯉꯥꯡ ꯅꯨꯄꯥ ꯑꯇꯣꯝꯕꯁꯤꯗꯤ "ꯑꯩꯈꯣꯏ ꯃꯃꯥꯏ ꯃꯅꯥꯛꯇ ꯆꯠꯁꯤ, ꯑꯩꯈꯣꯏ ꯃꯃꯥꯏ ꯃꯅꯥꯛꯇ ꯆꯠꯁꯤ" ꯀꯥꯏꯅ ꯍꯥꯏꯕ꯫ ꯄꯤꯛꯏꯕ ꯑꯉꯥꯡꯗꯨꯅ ꯃꯃꯥꯗꯣ ꯀꯌꯥꯝ ꯅꯨꯡꯁꯤꯔꯝꯒꯅꯤ? ꯑꯍꯤꯡ ꯃꯇꯝꯗ ꯃꯆꯥꯗꯣ ꯀꯣꯜꯂꯒ ꯇꯨꯝꯒꯗꯕ ꯃꯇꯝꯗꯨꯗ ꯃꯥꯅ ꯑꯇꯣꯞꯄ ꯂꯝꯂꯥꯟꯕ ꯑꯃꯒ ꯂꯩꯈ꯭ꯔꯦ, ꯑꯗꯨꯒ ꯃꯆꯥꯁꯤꯡꯗꯣ ꯑꯗꯨꯗꯣ ꯌꯥꯝ ꯊꯤꯅ ꯅꯨꯡꯉꯥꯏꯇꯦꯕꯀꯣ꯫ ꯃꯇꯝ ꯈꯔ ꯂꯩꯔꯦ, ꯃꯇꯝ ꯈꯔ ꯂꯩꯔꯒꯗꯤ ꯀꯃꯥꯏꯅ ꯇꯧꯒꯦꯗ, ꯍꯧꯖꯤꯛꯀꯤ ꯑꯉꯥꯡ ꯑꯍꯨꯝꯁꯤꯒꯤ ꯃꯄꯥꯁꯦ ꯃꯥꯁꯨ ꯅꯨꯄꯤ ꯑꯃ ꯄꯨꯁꯜꯂꯦ꯫ ꯅꯨꯄꯤꯁꯤꯁꯨ ꯃꯆꯥ ꯂꯩꯔꯕ ꯅꯨꯄꯤ, ꯅꯨꯄꯥꯒ ꯈꯥꯏꯅꯔꯒ ꯋꯥ ꯂꯣꯏꯁꯟꯅꯔꯒ ꯂꯩꯕ꯫ ꯑꯗꯨꯒ ꯑꯃꯨꯛ ꯃꯇꯝ ꯈꯔ ꯂꯩꯃꯤꯟꯅꯔꯦꯀꯣ, ꯑꯗꯨꯝ ꯂꯩꯃꯤꯟꯅꯔꯦ꯫ ꯑꯗꯨꯕꯨ ꯁꯤꯗ ꯑꯩꯅ ꯍꯪꯅꯤꯡꯕ ꯋꯥꯍꯪ ꯑꯃꯗꯤꯀꯣ, ꯍꯧꯖꯤꯛꯀꯤ ꯑꯉꯥꯡ ꯑꯍꯨꯝꯒꯤ ꯃꯄꯥꯁꯦ, ꯃꯥꯅ ꯍꯣꯏ, ꯃꯥꯒꯤꯁꯨ ꯅꯨꯡꯉꯥꯏꯇꯕ ꯑꯃꯗꯤ ꯂꯩꯔꯝꯒꯅꯤ꯫ ꯑꯗꯨ ꯃꯥꯅ ꯅꯨꯄꯤꯗꯣ ꯊꯤꯕ ꯇꯥꯔꯒꯗꯤ ꯑꯩꯈꯣꯏꯒꯤ ꯃꯆꯥ ꯌꯥꯎꯔꯔꯣꯏꯗꯕꯤꯀꯣ, ꯃꯆꯥ ꯂꯩꯖꯗꯕꯤ ꯅꯨꯄꯤ ꯑꯃ ꯊꯤꯕꯗꯤ ꯀꯔꯤ ꯀꯥꯏꯒꯦꯕ? ꯑꯉꯥꯡꯁꯤꯡꯗꯨꯒꯤ ꯑꯩꯈꯣꯏ ꯏ ꯃꯥꯟꯅꯗꯕ ꯍꯥꯏꯇꯥꯔꯦꯅꯦ, ꯏ ꯇꯣꯉꯥꯟ ꯇꯣꯉꯥꯟꯕ ꯉꯥꯛꯇꯅꯤ꯫ ꯃꯥꯟꯅꯗꯕ ꯑꯉꯥꯡꯁꯤꯡꯗꯨ ꯂꯩꯃꯤꯟꯅꯔꯒ ꯀꯌꯥꯃꯨꯛ ꯌꯥꯝꯅ ꯅꯨꯡꯁꯤꯅꯗꯧꯔꯤ ꯑꯗꯨꯏꯗꯨꯗ ꯍꯥꯏꯕꯒꯤ ꯋꯥꯅꯤ꯫ ꯅꯨꯄꯤꯗꯨꯗꯤ ꯃꯥꯒꯤ ꯃꯆꯥꯅ ꯍꯦꯟꯅ ꯍꯦꯜꯂꯛꯀꯅꯤ꯫ ꯑꯗꯨꯒ ꯃꯇꯝ ꯈꯔꯗꯤ ꯐꯖꯅ ꯅꯤꯡꯊꯤꯖꯅ ꯂꯩꯃꯤꯟꯅꯔꯝꯕ ꯌꯥꯏ꯫ ꯑꯗꯨꯗꯨꯒ ꯃꯤꯒꯤꯗꯤ ꯃꯆꯥꯅ ꯍꯦꯜꯂꯛꯄꯅꯤꯅ ꯃꯆꯥ ꯄꯣꯛꯇꯕꯗꯨ ꯊꯤ ꯊꯤꯅ ꯇꯧ ꯇꯥꯕꯅꯤ꯫ ꯁꯤꯗꯤ ꯇꯥꯏꯕꯪꯒꯤ ꯍꯧꯅꯁꯥꯅꯦꯕ꯫ ꯍꯤꯡꯃꯤꯟꯅꯈ꯭ꯔꯦꯀꯣ, ꯑꯩꯈꯣꯏꯁꯨ ꯑꯩꯈꯣꯏꯒꯤ ꯄꯨꯟꯁꯤꯗ ꯀꯅꯥꯝꯇ ꯌꯦꯠꯄꯤꯔꯛꯀꯅꯨ, ꯑꯩꯈꯣꯏꯅ ꯈꯜꯂꯤꯁꯤꯅ ꯆꯨꯝꯃꯦ ꯀꯥꯏꯅ ꯍꯥꯏꯕꯒꯤ ꯃꯑꯣꯡ ꯑꯃꯗ, ꯑꯉꯥꯡ ꯑꯍꯨꯝꯁꯤꯒꯤ ꯃꯄꯥꯁꯤꯁꯨꯀꯣ, ꯃꯥꯅ ꯅꯨꯄꯤ ꯑꯃ ꯄꯨꯁꯜꯂꯛꯄꯗꯨꯅꯦ, ꯅꯨꯄꯤꯗꯨꯅ ꯆꯦꯜꯂꯛꯄ ꯃꯆꯥꯗꯨꯅꯦ, ꯃꯥꯒꯤ ꯃꯆꯥ ꯑꯍꯨꯝꯗꯨꯅꯦ, ꯑꯩꯈꯣꯏꯒꯤ ꯈꯔ ꯀꯥꯎꯅ, ꯈꯔ ꯐꯨꯅ, ꯑꯗꯨꯝ ꯏꯃꯨꯡꯗ ꯃꯍꯤ ꯂꯥꯡꯉꯦ ꯍꯥꯏꯕꯁꯦ ꯅꯨꯡꯉꯥꯏꯕ ꯄꯨꯟꯁꯤ ꯑꯃ ꯑꯣꯏꯗꯦꯕ꯫ ꯂꯩꯀꯥꯏꯒꯤ ꯋꯥꯔꯤ ꯅꯨꯡꯉꯥꯏꯅꯕ ꯑꯃ ꯑꯣꯏꯕ ꯏꯃꯨꯡ ꯑꯃ ꯑꯣꯏꯔꯦ꯫ ꯑꯗꯨꯒ ꯑꯃꯨꯛ ꯀꯃꯥꯏꯅ ꯇꯧꯒꯦꯗ, ꯉꯁꯥꯏꯒꯤ ꯑꯉꯥꯡ ꯑꯍꯨꯝꯁꯤꯒꯤ ꯃꯃꯥꯁꯦ, ꯃꯥꯁꯦ ꯑꯃꯨꯛ ꯈꯥꯏꯅꯔꯦꯕ ꯅꯨꯄꯥꯁꯤꯒ, ꯃꯥꯅ ꯆꯦꯜꯂꯤꯕ ꯅꯨꯄꯥꯁꯤꯒ ꯈꯥꯏꯅꯔꯦ꯫ ꯀꯩꯗꯧꯕꯒꯤꯅꯣ ꯃꯣꯏꯅ ꯀꯣꯏꯅꯔꯤꯗꯨꯕꯣ? ꯐꯠꯇꯕ ꯂꯤꯆꯠ ꯆꯠꯀꯦꯗꯅꯕꯨ ꯀꯣꯏꯅꯔꯤꯕ, ꯅꯨꯡꯁꯤꯅꯔꯤꯕ ꯅꯠꯇ꯭ꯔꯣ? ꯐꯠꯇꯕ ꯑꯄꯥꯝꯕꯗꯨꯗꯤ, ꯃꯗꯨꯗꯤ ꯑꯄꯥꯝꯕꯅꯤ꯫ ꯑꯄꯥꯝꯕ ꯍꯥꯏꯕꯁꯤꯗꯤ ꯑꯄꯦꯟꯕ ꯅꯥꯏꯌꯦꯕ꯫ ꯅꯨꯡꯁꯤꯕ ꯍꯥꯏꯕꯁꯤꯃꯛꯇꯕꯨ ꯑꯄꯦꯟꯕ ꯅꯥꯏꯗꯕꯒꯤ ꯋꯥꯅꯤ꯫ ꯑꯄꯥꯝꯕ ꯉꯥꯏꯍꯥꯛꯀꯤ ꯀꯩꯅꯣꯁꯦ ꯑꯄꯦꯟꯕ ꯅꯥꯏꯕꯅꯤꯅ, ꯑꯄꯦꯟꯕꯗꯨ ꯂꯣꯏꯔꯀꯥꯟꯗꯗꯤ ꯃꯥꯒꯤ ꯃꯥꯒꯤ ꯊꯣꯛꯄ ꯈꯟꯅꯔꯛꯄ ꯇꯥꯕꯅꯤ, ꯐꯨꯅꯔꯛꯄ ꯇꯥꯕꯅꯤ꯫ ꯑꯗꯨꯗꯤ ꯆꯪꯐꯝ ꯂꯩꯇꯦ꯫ ꯀꯗꯥꯏꯗ ꯆꯪꯕ ꯇꯥꯔꯦ? ꯃꯥ ꯃꯄꯥꯝꯗ ꯍꯜꯂꯛꯑꯒ ꯂꯩꯈ꯭ꯔꯦ꯫ ꯃꯥꯒꯤ ꯃꯄꯨꯔꯣꯏꯕꯒꯤ ꯃꯅꯥꯛꯇ ꯆꯪꯕꯗꯨꯁꯨ ꯌꯥꯗꯦꯀꯣ, ꯑꯩꯈꯣꯏ ꯃꯩꯇꯩꯒꯤꯗ ꯆꯠꯅꯗꯦ꯫ ꯆꯠꯅꯗꯕꯅꯤꯅ ꯑꯩꯈꯣꯏꯒꯤ ꯑꯇꯣꯞꯄ ꯖꯥꯇꯤꯒꯤꯁꯨ ꯃꯥꯒꯤ ꯃꯥꯒꯤ ꯆꯠꯅꯕꯤ ꯂꯣꯏꯅ ꯂꯩ꯫ ꯑꯗꯣ ꯑꯩꯅ ꯈꯪꯖꯕꯅ ꯑꯩꯈꯣꯏ ꯃꯩꯇꯩ ꯑꯃ ꯑꯣꯏꯅ ꯁꯤꯗ ꯈꯤꯇꯪ ꯈꯪꯕꯒꯤ ꯍꯥꯏꯖꯕꯅꯤꯀꯣ꯫ ꯑꯇꯣꯞꯄ ꯖꯥꯇꯤꯁꯤꯡꯅ ꯇꯥꯕꯤꯕ ꯇꯥꯔꯒꯗꯤ ꯉꯥꯛꯄꯤꯌꯣ꯫ ꯍꯥꯏꯕꯗꯤ ꯆꯠꯅꯕꯤꯗꯣ ꯑꯩꯅ ꯂꯣꯏꯅ ꯐꯖꯅ ꯈꯪꯉꯨꯗꯕꯒꯤ ꯍꯥꯏꯐꯦꯠ ꯄꯟꯖꯕꯅꯦꯕꯀꯣ꯫ ꯑꯗꯣ ꯑꯩꯈꯣꯏ ꯃꯩꯇꯩꯒꯤ ꯆꯠꯅꯕꯤꯗꯗꯤ ꯑꯗꯨꯗꯣ ꯌꯥꯗꯕꯅꯤꯅ ꯂꯧꯁꯟꯕ ꯍꯥꯏꯕꯁꯤ ꯆꯠꯅꯗꯦꯗꯅ꯫ ꯀꯥꯏꯅꯔꯦ, ꯃꯆꯥꯁꯨ ꯀꯥꯏꯅꯔꯦ, ꯃꯄꯨꯔꯣꯏꯕꯁꯨ ꯀꯥꯏꯅꯔꯦ, ꯃꯥꯅ ꯉꯥꯏꯍꯥꯛꯀꯤ ꯑꯄꯥꯝꯕ ꯈꯜꯂꯨꯕ ꯅꯨꯄꯥꯗꯨꯁꯨ ꯀꯥꯏꯅꯔꯦ꯫ ꯃꯥꯒꯤ ꯇꯨꯡ ꯇꯥꯕ ꯄꯨꯟꯁꯤꯅ ꯀꯩ ꯑꯣꯏꯔꯛꯄ ꯑꯗꯨ ꯑꯩꯈꯣꯏꯅ ꯈꯪꯉꯨꯗ꯭ꯔꯦꯀꯣ꯫ ꯑꯗꯨꯒ ꯃꯤꯒꯤꯗꯤ ꯅꯨꯄꯥꯅꯦꯅ ꯉꯁꯥꯏꯒꯤ ꯐꯅ ꯉꯥꯎꯔꯁꯨ ꯂꯥꯡꯉꯒꯁꯨ ꯃꯥꯒꯤ ꯃꯌꯨꯝꯗ ꯍꯟꯖꯤꯜꯂꯒ ꯂꯩꯈ꯭ꯔꯦ꯫ ꯅꯨꯄꯥ ꯑꯣꯏꯕꯒꯤꯗꯤ ꯌꯥꯗ꯭ꯔꯥ? ꯑꯩꯈꯣꯏ ꯅꯨꯄꯤ ꯑꯣꯏꯕꯒꯤꯗꯤ ꯌꯥꯗꯦꯕꯁꯦ꯫ ꯁꯤ ꯈꯪꯅ ꯑꯩꯅ ꯍꯥꯏꯅꯤꯡꯕꯅꯀꯣ, ꯁꯤ ꯈꯪꯅ ꯅꯨꯄꯤ ꯑꯣꯏꯕꯤꯁꯤꯡ ꯒ꯭ꯌꯥꯟ ꯇꯥꯕꯤꯌꯨ ꯍꯥꯏꯕ꯫ ꯅꯨꯄꯤ ꯑꯣꯏꯕꯤꯁꯤꯡ ꯍꯥꯏꯔꯒ ꯂꯥꯟꯖꯗꯕꯤ ꯅꯨꯄꯤꯁꯤꯡꯕꯨ ꯅꯠꯇꯦꯀꯣ, ꯑꯩꯈꯣꯏ ꯃꯧ ꯅꯍꯥꯁꯤꯡ꯫ ꯑꯗꯨꯒ ꯁꯤꯒꯤ ꯋꯥꯔꯤꯕꯨ ꯊꯥꯕꯤꯔꯛꯏꯕ ꯃꯤꯁꯦ, ꯃꯥꯁꯤꯅ ꯑꯃꯨꯛ ꯋꯥꯔꯤꯁꯦ ꯑꯩꯉꯣꯟꯗ ꯊꯥꯁꯤꯔꯥ ꯊꯥꯔꯣꯏꯁꯤꯔꯥ ꯀꯥꯏꯅ ꯁꯨꯝ ꯈꯟꯖꯥꯟꯅꯕꯗꯣ꯫ ꯑꯗꯨꯒ ꯁꯨꯃꯥꯏꯅ ꯁꯨꯝ ꯇꯧꯔꯛꯏꯁꯦ, ꯑꯩꯈꯣꯏ ꯂꯩꯀꯥꯏ ꯑꯃꯗ ꯃꯤꯁꯛ ꯑꯃꯈꯛꯀ ꯑꯣꯏꯗꯕꯗꯣ, ꯃꯤꯁꯛ ꯑꯅꯤ ꯑꯍꯨꯝꯀꯣ, ꯑꯩꯈꯣꯏ ꯃꯧ ꯅꯍꯥ ꯆꯦꯟꯈ꯭ꯔꯦ, ꯑꯗꯒꯤ ꯅꯨꯄꯤ ꯊꯤꯕ ꯅꯨꯄꯥꯅ ꯑꯇꯣꯞꯄ ꯃꯤꯒꯤ ꯃꯧ ꯅꯍꯥ ꯆꯦꯟꯖꯜꯂꯦ ꯍꯥꯏꯕꯁꯦ, ꯑꯩꯈꯣꯏꯒꯤ ꯈꯨꯜ ꯑꯃꯗ, ꯂꯝ ꯑꯃꯗ ꯑꯅꯤ ꯑꯍꯨꯝꯗ ꯇꯥꯁꯜꯂꯛꯄꯁꯤꯗꯀꯣ, "ꯁꯤꯃꯗꯤ ꯈꯤꯇꯪ ꯁꯤꯌꯔ ꯇꯧꯅꯤꯡꯉꯤꯗ" ꯈꯜꯂꯒ ꯃꯥꯁꯦ ꯇꯧꯖꯔꯛꯄꯅꯤ ꯌꯥꯏꯀꯣ꯫ ꯉꯁꯤ ꯉꯁꯤꯃꯛ ꯑꯩꯈꯣꯏꯒꯤ ꯃꯅꯤꯄꯨꯔꯁꯤꯗ ꯈ꯭ꯋꯥꯏꯗꯒꯤ ꯇꯣꯏꯅ ꯊꯣꯛꯄ ꯊꯧꯗꯣꯛ ꯑꯃ ꯑꯣꯏꯈꯠꯂꯦꯕꯀꯣ꯫ ꯑꯗꯨꯅ ꯑꯔꯣꯏꯕꯗ ꯑꯩꯅ ꯍꯥꯏꯖꯅꯤꯡꯕꯗꯤ, ꯃꯧ ꯅꯍꯥꯁꯤꯡ ꯐꯣꯟ ꯄꯥꯏꯕ ꯃꯇꯝꯗ ꯑꯐꯕꯔꯣꯝꯗ ꯄꯥꯏꯕꯤꯌꯨ, ꯐꯠꯇꯕꯔꯣꯝꯗ ꯁꯤꯖꯤꯟꯅꯕꯤꯒꯅꯨ꯫ ꯋꯥꯔꯤꯁꯦ ꯑꯩ ꯉꯁꯤꯒꯤꯗꯤ ꯁꯤꯗ ꯂꯣꯏꯁꯤꯟꯖꯔꯒꯦ꯫ ꯑꯗꯨꯒ ꯑꯐꯕꯗꯤ ꯂꯧꯁꯤꯟꯕꯤꯌꯨ, ꯐꯠꯇꯕꯗꯤ ꯅꯥꯀꯟꯗ ꯊꯝꯕꯤꯌꯨ꯫ ꯁꯣꯏꯈꯤ ꯂꯥꯟꯈꯤꯕ ꯈꯨꯗꯤꯡꯃꯛ ꯃꯌꯥꯝꯅ ꯉꯥꯛꯄꯤꯌꯨ ꯍꯥꯏꯕ ꯋꯥꯐꯝ ꯊꯝꯖꯔꯤ꯫